ꯃꯅꯤꯄꯨꯔꯒꯤ ꯍꯧꯖꯤꯛ ꯊꯣꯛꯂꯤꯕ ꯏꯔꯥꯡꯁꯤ ꯃꯩꯔꯤꯛꯄꯤꯗꯒꯤ ꯃꯩꯖꯥꯎꯕꯤ ꯑꯣꯜꯂꯛꯇꯅ ꯍꯧꯖꯤꯛꯁꯤ ꯅꯦꯁꯟꯒꯤ ꯑꯣꯏꯕ ꯈ꯭ꯋꯥꯏꯗꯒꯤ ꯆꯥꯎꯕ ꯑꯩꯈꯣꯏꯒꯤ ꯏꯁꯨꯁꯤꯡꯒꯤ ꯃꯔꯛꯇ ꯌꯥꯎꯔꯛꯇꯅ ꯉꯁꯤꯗꯤ ꯑꯩꯈꯣꯏꯒꯤ ꯍꯣꯇꯦꯁ ꯏꯁꯨ ꯑꯃ ꯍꯥꯏꯔꯒꯗꯤ ꯃꯅꯤꯄꯨꯔꯒꯤꯁꯤ ꯑꯣꯏꯔꯦ ꯍꯥꯏꯕꯗꯨ ꯑꯩꯈꯣꯏꯅ ꯄꯥꯔꯂꯤꯌꯥꯃꯦꯟꯠꯁꯤ ꯍꯟꯖꯟ ꯍꯟꯖꯟ ꯑꯩꯈꯣꯏ ꯑꯦꯖꯣꯔꯟ ꯇꯧꯗꯅ ꯍꯌꯦꯡꯃꯛ ꯑꯩꯈꯣꯏꯒꯤ ꯀꯔꯝꯕ ꯐꯤꯕꯝ ꯊꯣꯛꯑꯒꯗꯒꯦ ꯍꯥꯏꯕꯁꯤ ꯍꯥꯏꯕ ꯉꯝꯗꯕ ꯑꯁꯤꯃꯛꯅ ꯇꯥꯛꯑꯦ꯫ ꯃꯗꯨꯗꯤ ꯃꯅꯤꯄꯨꯔꯒꯤ ꯁꯤꯒꯤ ꯏꯁꯨꯁꯤ ꯉꯁꯤꯗꯤ ꯑꯩꯈꯣꯏꯒꯤ ꯄꯥꯔꯂꯤꯌꯥꯃꯦꯟꯠ ꯐꯥꯎꯕ ꯑꯗꯨꯒꯨꯝꯕ ꯅꯤꯛꯍꯟꯕ ꯉꯝꯕ ꯑꯗꯨꯒꯨꯝꯕ ꯏꯁꯨ ꯑꯃ ꯑꯣꯏꯔꯦ꯫ ꯑꯗꯨꯅ ꯑꯩꯈꯣꯏꯅ ꯈꯪꯉꯤ ꯃꯗꯨꯗꯤ ꯍꯧꯖꯤꯛ ꯃꯅꯤꯄꯨꯔꯗ ꯊꯣꯛꯏꯕ ꯁꯤꯒꯤ ꯍꯤꯡꯁꯥꯒꯤ ꯏꯔꯥꯡꯁꯦ ꯃꯁꯤ ꯏꯟꯇꯔꯅꯦꯜꯒꯤ ꯁꯦꯀ꯭ꯌꯨꯔꯤꯇꯤ ꯑꯗꯨꯒ ꯂꯩꯕꯥꯛꯀꯤ ꯍꯥꯏꯇꯥꯔꯦ ꯅꯦꯁꯅꯦꯜꯒꯤ ꯁꯦꯀ꯭ꯌꯨꯔꯤꯇꯤ, ꯃꯁꯤ ꯌꯥꯝ ꯆꯥꯎꯅ ꯁꯣꯛꯂꯛꯄ ꯌꯥꯕ ꯄꯣꯠ ꯑꯃ ꯂꯩꯔꯦ ꯍꯥꯏꯕꯁꯤ ꯉꯁꯤꯗꯤ ꯑꯩꯈꯣꯏꯒꯤ ꯂꯩꯕꯥꯛꯁꯤꯅ ꯈꯪꯉꯛꯇꯅ ꯏꯁꯨꯁꯤ ꯉꯁꯤꯗꯤ ꯄꯥꯔꯂꯤꯌꯥꯃꯦꯟꯠꯇ ꯈ꯭ꯋꯥꯏꯗꯒꯤ ꯃꯔꯨꯑꯣꯏꯕ ꯏꯁꯨ ꯑꯃ ꯑꯣꯏꯔꯛꯇꯅ ꯑꯩꯈꯣꯏꯒꯤ ꯄꯥꯔꯂꯤꯌꯥꯃꯦꯟꯠꯁꯤ ꯉꯁꯤꯐꯥꯎꯗ ꯑꯩꯈꯣꯏꯒꯤ ꯌꯩꯊꯣꯛ ꯌꯩꯊꯣꯛꯇꯅ ꯂꯥꯛꯇꯅ ꯑꯩꯈꯣꯏꯒꯤ ꯄ꯭ꯔꯥꯏꯝ ꯃꯤꯅꯤꯁꯇꯔꯅ ꯀꯔꯤꯒꯨꯝꯕ ꯑꯩꯈꯣꯏꯒꯤ ꯄꯥꯔꯂꯤꯌꯥꯃꯦꯟꯠꯇ ꯏꯍꯥꯟ ꯍꯥꯟꯅ ꯃꯅꯤꯄꯨꯔꯒꯤ ꯃꯇꯥꯡꯗ ꯃꯁꯤꯗꯩꯗ ꯑꯩꯈꯣꯏ ꯃꯥꯅ ꯉꯥꯡꯗ꯭ꯔꯕ ꯑꯣꯏꯗꯤ ꯑꯩꯈꯣꯏꯒꯤ ꯄꯥꯔꯂꯤꯌꯥꯃꯦꯟꯠꯁꯤ ꯑꯃꯨꯛ ꯃꯈꯥ ꯇꯥꯅ ꯌꯩꯊꯣꯔꯛꯄꯒꯤ ꯐꯤꯕꯝ ꯑꯃ ꯑꯩꯈꯣꯏ ꯎꯔꯦ꯫ ꯑꯗꯨꯅ "Prime Minister, you speak first" ꯍꯥꯏꯕꯁꯤ ꯂꯩꯕꯥꯛꯁꯤꯒꯤ ꯑꯣꯏꯕ ꯑꯩꯈꯣꯏꯒꯤ ꯑꯦꯂꯦꯛꯇꯦꯠ MPs, ꯃꯔꯨꯑꯣꯏꯅ ꯑꯩꯈꯣꯏꯒꯤ ꯑꯣꯄꯣꯖꯤꯁꯟꯒꯤ ꯑꯗꯨꯒꯨꯝꯕ ꯁ꯭ꯇꯦꯠꯁꯤꯡꯗꯒꯤ ꯀꯥꯔꯛꯄ MPꯁꯤꯡꯒꯤꯗꯤ ꯃꯗꯨꯒꯤ ꯑꯆꯧꯕ ꯗꯤꯃꯥꯟ ꯑꯣꯏꯔꯦ꯫ ꯑꯗꯨꯅ ꯃꯁꯤꯅ ꯇꯥꯛꯏ ꯃꯗꯨꯗꯤ ꯑꯩꯈꯣꯏꯒꯤ ꯄ꯭ꯔꯤꯊꯤꯕꯤ ꯄꯨꯝꯕꯅ, ꯃꯥꯂꯦꯝ ꯄꯨꯝꯕꯅ ꯑꯩꯈꯣꯏꯒꯤ ꯏꯟꯗꯤꯌꯥꯒꯤ ꯄꯥꯔꯂꯤꯌꯥꯃꯦꯟꯠꯁꯦ, ꯄꯥꯔꯂꯤꯌꯥꯃꯦꯟꯠ ꯁꯦꯁꯟꯁꯤ ꯑꯩꯈꯣꯏꯒꯤ ꯈꯨꯠ ꯂꯥꯏꯈꯟ ꯁꯥꯗꯅ, ꯈꯨꯅꯤꯡ ꯀꯥꯡꯈꯠꯇꯅ ꯌꯦꯡꯅꯔꯤꯕ ꯑꯃꯅꯦ꯫ ꯑꯗꯨꯅ ꯍꯧꯖꯤꯛ ꯃꯅꯤꯄꯨꯔꯒꯤ ꯁꯤꯒꯨꯝꯕ ꯏꯁꯨꯁꯤ ꯅꯍꯥꯟ ꯑꯩꯈꯣꯏꯒꯤ ꯚꯥꯏꯔꯦꯜ ꯆꯠꯈꯤꯕ ꯑꯗꯨꯒꯤ ꯚꯤꯗꯤꯑꯣ ꯑꯃ ꯄ꯭ꯔꯥꯏꯝ ꯃꯤꯅꯤꯁꯇꯔ ꯃꯗꯨꯒꯤ ꯌꯨꯝꯐꯝꯗ ꯑꯩꯈꯣꯏ ꯍꯥꯏꯔꯨꯕꯗꯒꯤ ꯑꯃꯨꯛꯀꯁꯨ ꯃꯁꯤ ꯑꯩꯈꯣꯏꯒꯤ ꯃꯈꯥ ꯇꯥꯅ ꯏꯁꯨꯁꯤ ꯆꯥꯎꯊꯣꯔꯛꯄ ꯍꯥꯏꯇꯥꯔꯦ꯫ ꯑꯗꯣ ꯃꯤꯌꯥꯝꯅ ꯑꯁꯥ ꯇꯧꯔꯝꯕꯗꯤ ꯑꯩꯈꯣꯏꯒꯤ ꯄ꯭ꯔꯥꯏꯝ ꯃꯤꯅꯤꯁꯇꯔꯅ ꯑꯩꯈꯣꯏꯒꯤ ꯋꯥ ꯑꯃꯠꯇ ꯑꯣꯏꯔꯁꯨ ꯃꯅꯤꯄꯨꯔꯒꯤ ꯃꯔꯝꯁꯤꯗ ꯑꯩꯈꯣꯏ ꯉꯥꯡꯕꯤꯗꯅ ꯍꯧꯖꯤꯛ ꯍꯧꯖꯤꯛ ꯑꯩꯈꯣꯏꯒꯤ ꯃꯩ ꯆꯥꯛꯏꯕꯁꯤ ꯑꯩꯈꯣꯏ ꯏꯪꯊꯅꯅꯕ, ꯁꯥꯟꯇꯤ ꯄꯨꯔꯛꯅꯅꯕ, ꯂꯥꯟ ꯂꯦꯞꯍꯟꯅꯅꯕ, ꯇꯪꯗꯨ ꯂꯩꯇꯥꯕ ꯐꯤꯕꯝ ꯑꯃꯗ ꯂꯥꯛꯅꯅꯕꯒꯤ ꯃꯗꯨꯒꯤ ꯋꯥꯐꯝ ꯈꯔ ꯁꯣꯏꯗꯅ ꯊꯝꯒꯅꯤ ꯍꯥꯏꯕꯒꯤ ꯃꯗꯨꯒꯤ ꯑꯁꯥꯁꯤ ꯇꯧꯔꯒ ꯑꯩꯈꯣꯏ ꯉꯥꯏꯔꯒ ꯂꯥꯛꯈꯤꯕꯅꯤ꯫ ꯑꯗꯨꯕꯨ ꯈꯤꯇꯪ ꯑꯩꯈꯣꯏꯗ ꯅꯨꯡꯉꯥꯏꯇꯕ ꯑꯃꯗꯤ ꯑꯩꯈꯣꯏꯒꯤ ꯍꯥꯏꯔꯤꯕ ꯍꯧꯖꯤꯛꯀꯤ ꯚꯥꯏꯔꯦꯜ ꯚꯤꯗꯤꯑꯣ ꯃꯁꯤ ꯊꯣꯔꯛꯄꯗꯒꯤꯗꯤ ꯑꯃꯨꯛ ꯑꯩꯈꯣꯏꯒꯤ ꯆꯥꯛꯏꯕ ꯃꯩꯁꯤꯗꯩꯗ ꯑꯩꯈꯣꯏꯒꯤ ꯏꯁꯤꯡ ꯑꯣꯟꯕꯒꯤ ꯃꯍꯨꯠꯇ ꯃꯁꯤꯅ ꯍꯦꯟꯅ ꯃꯩꯆꯥꯛ ꯂꯥꯡꯍꯟꯅꯅꯕꯒꯤ ꯑꯃ ꯑꯣꯏꯔꯕ꯭ꯔꯥ ꯍꯥꯏꯕꯁꯤ ꯋꯥꯐꯝꯁꯤ ꯂꯥꯛꯄ꯫ ꯑꯗꯨꯅ ꯑꯩꯈꯣꯏꯒꯤ ꯐꯠꯇꯕ ꯄꯥꯎ ꯃꯈꯣꯡ ꯌꯥꯡꯉꯤ, ꯑꯗꯨꯒ ꯑꯐꯕ ꯄꯥꯎ ꯃꯈꯣꯡ ꯇꯞꯄꯤ꯫ ꯑꯗꯨꯕꯨ ꯑꯩꯈꯣꯏꯅ ꯍꯧꯖꯤꯛ ꯚꯥꯏꯔꯦꯜ ꯑꯣꯏꯕ ꯑꯗꯨꯒꯨꯝꯕ ꯐꯠꯇꯕ ꯚꯥꯏꯔꯦꯜ ꯑꯣꯏꯕ ꯃꯌꯥꯝ ꯑꯃ ꯊꯣꯔꯛꯈꯤꯕꯁꯨ ꯌꯥꯔꯤ꯫ ꯑꯗꯨꯅ ꯑꯩꯅ ꯊꯝꯖꯅꯤꯡꯕꯗꯤ ꯑꯩꯈꯣꯏꯒꯤ ꯑꯐꯕ ꯚꯥꯏꯔꯦꯜ ꯑꯣꯏꯕꯗ ꯀꯥꯟꯅꯒꯗꯧꯕ ꯑꯐꯕ ꯄꯥꯎꯗꯨꯗꯤ ꯄꯥꯎ ꯑꯣꯏꯍꯟꯗꯅ ꯍꯧꯖꯤꯛ ꯍꯧꯖꯤꯛ ꯃꯩ ꯆꯥꯛꯏꯕꯁꯤ ꯃꯨꯊꯠꯅꯅꯕ ꯍꯣꯠꯅꯕꯗ ꯃꯗꯨ ꯑꯩꯈꯣꯏ ꯄꯨꯝꯅꯃꯛꯀꯤ ꯑꯩꯈꯣꯏ ꯔꯦꯁꯄꯣꯟꯁꯤꯕꯤꯂꯤꯇꯤ, ꯗꯥꯏꯇ ꯂꯩ꯫ ꯃꯄꯨꯡꯗ ꯑꯩꯈꯣꯏ ꯂꯩꯉꯥꯛꯀꯤꯗꯤ ꯑꯃꯨꯛꯀ ꯍꯦꯟꯅ ꯆꯥꯎꯅ ꯗꯥꯏꯇ ꯂꯩ꯫ ꯍꯧꯖꯤꯛ ꯊꯝꯖꯕꯒ ꯂꯣꯏꯅꯅ ꯑꯩꯅ ꯄꯟꯖꯅꯤꯡꯕꯁꯤ ꯍꯧꯖꯤꯛꯇꯤ ꯏꯁꯨꯁꯤ ꯄꯥꯔꯂꯥꯃꯦꯟ ꯑꯃꯁꯨꯡ ꯁ꯭ꯇꯦꯠ ꯑꯦꯁꯦꯝꯕ꯭ꯂꯤꯗ ꯂꯩꯔꯦ꯫ ꯑꯗꯨꯅ ꯂꯩꯕꯥꯛ ꯑꯁꯤꯒꯤ ꯈ꯭ꯋꯥꯏꯗꯒꯤ ꯑꯋꯥꯡꯕ ꯊꯥꯛꯀꯤ ꯑꯩꯈꯣꯏ ꯋꯥꯔꯦꯞ ꯂꯧꯒꯗꯧꯔꯤꯕ ꯂꯣ ꯃꯦꯀꯔ ꯄꯨꯝꯅꯃꯛꯀꯤ ꯑꯩꯈꯣꯏ ꯃꯐꯝ ꯑꯃꯁꯨ ꯏꯟꯁꯇꯤꯇ꯭ꯌꯨꯁꯟ ꯑꯃꯁꯨ ꯑꯣꯏꯔꯤꯕ ꯄꯥꯔꯂꯥꯃꯦꯟꯅ ꯋꯥꯐꯝꯁꯤ ꯈꯟꯅꯕꯤꯗꯅ ꯃꯅꯤꯄꯨꯔꯒꯤ ꯍꯧꯖꯤꯛ ꯆꯥꯛꯏꯕ ꯑꯩꯈꯣꯏ ꯃꯩꯁꯤ ꯃꯨꯊꯠꯄꯤꯅꯅꯕ ꯑꯃꯗꯤ ꯍꯧꯖꯤꯛ ꯊꯣꯛꯏꯕ ꯑꯩꯈꯣꯏꯒꯤ ꯁꯤꯒꯤ ꯍꯤꯡꯁꯥꯒꯤ ꯊꯧꯗꯣꯛꯁꯦ ꯃꯁꯤ ꯈꯨꯗꯛꯇ ꯂꯣꯏꯁꯤꯟꯅꯅꯕꯒꯤ ꯃꯗꯨꯒꯤ ꯑꯁꯥ ꯑꯃ ꯄꯤꯕꯤꯅꯅꯕ ꯑꯩ ꯃꯁꯤ ꯑꯄꯤꯜ ꯇꯧꯖꯒꯦ꯫ ꯑꯗꯨꯒ ꯄꯥꯔꯂꯥꯃꯦꯟꯠꯀ ꯂꯣꯏꯅꯅ ꯁ꯭ꯇꯦꯠ ꯑꯦꯁꯦꯝꯕ꯭ꯂꯤꯅꯁꯨ ꯁ꯭ꯇꯦꯠꯁꯤꯗ ꯍꯧꯖꯤꯛ ꯊꯣꯛꯏꯕ ꯑꯩꯈꯣꯏꯒꯤ ꯏꯔꯥꯡ, ꯃꯁꯤꯅ ꯁꯣꯛꯍꯜꯂꯤꯕ ꯄꯨꯝꯅꯃꯛꯁꯤ, ꯑꯗꯨꯒ ꯂꯣꯏꯅꯅ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟꯅꯆꯤꯡꯕ ꯃꯁꯤ ꯇꯥꯛꯂꯛꯄꯒꯤ ꯋꯥꯐꯝ ꯂꯥꯛꯏꯕ ꯄꯨꯝꯅꯃꯛꯁꯤ ꯑꯩꯈꯣꯏꯒꯤ ꯀꯨꯞꯅ ꯍꯥꯏꯇꯥꯔꯦ, ꯃꯁꯤ ꯈꯟꯅꯕꯒꯤ ꯇꯥꯟꯖꯥꯗꯨ ꯂꯧꯕꯤꯗꯅ ꯑꯩꯈꯣꯏꯒꯤ ꯃꯥꯒꯤ ꯄ꯭ꯔꯣꯄꯔ ꯐꯣꯔꯝ ꯑꯃꯗ ꯅꯤꯡꯊꯤꯖꯅ ꯈꯟꯅꯕꯤꯗꯅ ꯍꯧꯖꯤꯛꯀꯤ ꯑꯩꯈꯣꯏ ꯍꯤꯡꯁꯥꯒꯤ ꯊꯣꯛꯏꯕ ꯊꯧꯗꯣꯛꯁꯤ ꯅꯦꯝꯊꯅꯕ ꯍꯣꯠꯅꯕꯗ ꯆꯥꯎꯅ ꯃꯇꯦꯡ ꯄꯥꯡꯕꯤꯌꯨ ꯍꯥꯏꯕꯁꯤꯒꯤ ꯑꯄꯤꯜꯁꯤ ꯑꯩꯅ ꯕꯣꯠ ꯄꯥꯔꯂꯥꯃꯦꯟ ꯑꯃꯁꯨꯡ ꯑꯦꯁꯦꯝꯕ꯭ꯂꯤꯒ ꯃꯔꯤ ꯂꯩꯅꯔꯤꯕ ꯈꯨꯗꯤꯡꯃꯛꯇ ꯑꯩ ꯑꯄꯤꯜ ꯇꯧꯖꯒꯦ꯫ ꯍꯧꯖꯤꯛ ꯃꯅꯤꯄꯨꯔꯗ ꯍꯧꯖꯤꯛ ꯊꯣꯛꯂꯤꯕ ꯍꯤꯡꯁꯥꯒꯤ ꯑꯩꯈꯣꯏꯒꯤ ꯊꯧꯗꯣꯛꯁꯤ ꯋꯥꯔꯣꯏꯁꯤꯟ ꯄꯨꯔꯛꯄꯗ ꯑꯩꯈꯣꯏꯅ ꯑꯋꯥꯕ ꯑꯣꯏꯔꯤꯁꯤ ꯀꯩꯅꯣꯗ, ꯃꯁꯤꯗꯩꯁꯤꯗ ꯑꯩꯈꯣꯏꯒꯤ ꯃꯥꯒꯤ ꯅꯥꯔꯀꯣ ꯍꯥꯏꯕ ꯄꯣꯠ, ꯅꯥꯔꯀꯣ ꯄꯣꯂꯤꯇꯤꯛꯁ, ꯅꯥꯔꯀꯣ ꯕꯤꯖꯤꯅꯦꯁ, ꯑꯗꯨꯒ ꯀꯔꯤꯒꯨꯝꯕ ꯃꯇꯝꯗ ꯈꯔ ꯍꯦꯟꯖꯤꯟꯅ ꯍꯥꯏꯔꯀꯥꯟꯗ ꯅꯥꯔꯀꯣ ꯇꯦꯔꯣꯔꯤꯖꯝꯒꯤ ꯋꯥꯐꯝ ꯂꯥꯛꯄꯁꯦ, ꯃꯁꯤ ꯌꯥꯝ ꯃꯔꯨ ꯑꯣꯏꯕ꯫ ꯑꯗꯒꯤ ꯑꯃꯅ ꯑꯩꯈꯣꯏꯒꯤ ꯃꯄꯥꯟꯒꯤ ꯏꯂꯤꯃꯦꯟꯠꯁꯤꯡ ꯃꯁꯤ ꯌꯥꯎꯏ ꯍꯥꯏꯕꯒꯤ ꯄꯣꯠ ꯑꯃꯁꯨ ꯂꯥꯛꯄ꯫ ꯑꯗꯨꯅ ꯍꯥꯏꯔꯤꯕꯁꯤꯒꯤ ꯃꯇꯥꯡꯗ ꯑꯩ ꯏꯁꯥꯃꯛꯀꯤ ꯃꯥꯏꯀꯩꯗꯒꯤꯁꯨ ꯌꯨꯅꯤꯌꯟꯒꯤ ꯑꯩꯈꯣꯏꯒꯤ ꯍꯣꯝ ꯃꯤꯅꯤꯁꯇꯔ ꯂꯥꯛꯄ ꯃꯇꯝꯗ ꯑꯃꯤꯠ ꯁꯥꯍ ꯃꯁꯥꯃꯛꯇ ꯃꯁꯤꯒꯤ ꯋꯥꯐꯝꯁꯤ ꯑꯩ ꯌꯥꯝ ꯀꯟꯅ ꯄꯨꯈꯠꯆꯈꯤ꯫ ꯃꯔꯝꯗꯤ ꯃꯁꯤ ꯋꯥꯔꯣꯏꯁꯤꯟ ꯑꯃ ꯄꯨꯔꯛꯄꯗ ꯑꯆꯧꯕ ꯔꯣꯗ ꯕ꯭ꯂꯣꯛ ꯑꯃ ꯑꯣꯏꯔꯤꯕꯁꯤ ꯀꯔꯤꯅꯣ ꯍꯥꯏꯕꯗ, ꯉꯁꯥꯏ ꯗ꯭ꯔꯒꯀꯤ ꯋꯥꯐꯝ ꯑꯃ ꯂꯥꯛꯄ, ꯑꯗꯒꯤ ꯄꯣꯄꯤꯒꯤ ꯄꯥꯛꯇꯛꯅꯅ ꯑꯩꯈꯣꯏ ꯀꯜꯇꯤꯚꯦꯁꯟ ꯇꯧꯕꯒꯤ, ꯑꯗꯩ ꯃꯁꯤꯗ ꯃꯄꯥꯟꯒꯤ ꯏꯂꯤꯃꯦꯟ ꯌꯥꯎꯕꯒꯤ, ꯑꯃꯗꯤ ꯈꯨꯠꯂꯥꯏ ꯄꯥꯏꯕꯁꯤꯡ, ꯑꯩꯈꯣꯏ ꯁꯨꯗ ꯂꯩꯔꯤꯕꯁꯤꯡ, ꯃꯁꯤ ꯑꯩꯈꯣꯏꯒꯤ ꯚꯥꯏꯑꯣꯂꯦꯠ ꯇꯧꯗꯅ ꯃꯄꯥꯟ ꯊꯣꯔꯛꯄ, ꯁꯨꯝꯕꯒꯤ ꯋꯥꯐꯝ ꯃꯌꯥꯝ ꯑꯃ ꯌꯥꯎꯕꯁꯤꯅ ꯃꯁꯤꯒꯤ ꯑꯩꯈꯣꯏꯒꯤ ꯋꯥꯔꯣꯏꯁꯤꯟ ꯑꯃ ꯄꯨꯔꯛꯅꯕ ꯍꯣꯠꯅꯕꯗ ꯑꯩꯈꯣꯏꯒꯤ ꯀꯝꯃꯨꯅꯤꯇꯤ ꯑꯅꯤꯒꯤ ꯃꯔꯛꯇ ꯃꯁꯤꯒꯤ ꯁꯟꯗꯥꯏꯅꯅꯕꯒꯤ ꯗꯥꯏꯂꯣꯒ ꯇꯧꯅꯕ ꯍꯣꯠꯅꯔꯛꯄ ꯃꯇꯝꯗ ꯌꯥꯝꯅ ꯆꯥꯎꯅ ꯔꯣꯗ ꯕ꯭ꯂꯣꯛ ꯑꯣꯏꯔꯤꯕ ꯁꯤꯒꯤ ꯃꯇꯥꯡꯁꯤꯗꯗꯤ ꯑꯩꯈꯣꯏꯒꯤ ꯁꯦꯟꯇꯔꯒꯤ ꯑꯆꯧꯕ ꯃꯥꯒꯤ ꯏꯟꯇꯔꯚꯦꯟꯁꯟ ꯑꯃ, ꯑꯗꯨꯒ ꯁ꯭ꯇꯦꯠꯀꯤ ꯑꯆꯧꯕ ꯏꯟꯇꯔꯚꯦꯟꯁꯟ ꯑꯃ ꯗꯔꯀꯥꯔ ꯂꯩꯕꯅꯤꯅ, ꯁꯦꯟꯇꯔ ꯑꯃꯁꯨꯡ ꯁ꯭ꯇꯦꯠ ꯑꯅꯤꯃꯛꯀꯤ ꯃꯥꯒꯤ ꯑꯩꯈꯣꯏꯒꯤ ꯑꯅꯤꯁꯤ ꯀꯣꯑꯣꯔꯗꯤꯅꯦꯁꯟꯁꯤ ꯐꯖꯅ ꯀꯣꯑꯣꯔꯗꯤꯅꯦꯠ ꯇꯧꯕꯤꯔꯀꯥꯟꯗ ꯑꯩꯈꯣꯏꯒꯤ ꯃꯁꯤꯒꯤ ꯀꯣꯟꯐ꯭ꯂꯤꯛꯇꯤꯡ ꯄꯥꯔꯇꯤꯁꯤꯡꯁꯤ ꯐꯖꯅ ꯑꯩꯈꯣꯏꯒꯤ ꯇꯦꯕꯜꯗ ꯂꯥꯛꯍꯜꯂꯀꯥꯟꯗ ꯃꯗꯨꯗ ꯇꯣꯛꯁꯤ ꯇꯧꯅꯅꯕꯒꯤ ꯃꯗꯨꯒꯤ ꯑꯦꯟꯚꯥꯏꯔꯟꯃꯦꯟ ꯑꯃ, ꯑꯗꯨ ꯀꯟꯗꯨꯁꯤꯞ ꯑꯣꯏꯕ ꯑꯦꯟꯚꯥꯏꯔꯟꯃꯦꯟ ꯑꯃ ꯁꯦꯝꯕꯒꯤ ꯇꯉꯥꯏꯐꯗꯕꯗꯨ ꯂꯩ ꯍꯥꯏꯕꯁꯤ ꯑꯩ ꯊꯝꯖꯈꯤ꯫ ꯑꯗꯨꯅ ꯍꯧꯖꯤꯛ ꯑꯩꯅ ꯊꯝꯖꯅꯤꯡꯉꯤꯗꯤ, ꯃꯁꯤꯒꯤ ꯍꯤꯡꯁꯥꯒꯤ, ꯃꯁꯤꯒꯤ ꯊꯣꯛꯏꯕ ꯊꯧꯗꯣꯛꯁꯤ ꯃꯈꯥ ꯁꯥꯡꯊꯔꯛꯑꯒꯗꯤ ꯋꯥꯃꯤꯟꯅꯒꯗꯧꯔꯤꯁꯤ ꯑꯩꯈꯣꯏꯒꯤ ꯁꯤꯗ ꯂꯩꯔꯤꯕ ꯃꯤꯌꯥꯝꯁꯤꯅꯤ꯫ ꯃꯄꯨꯡꯗ ꯑꯩꯈꯣꯏꯒꯤ ꯀꯨꯀꯤꯒꯤ ꯃꯔꯛꯇꯁꯨ ꯃꯥꯒꯤ ꯀꯨꯀꯤꯒꯤ ꯄ꯭ꯔꯖꯥꯁꯤꯡ ꯑꯉꯛꯄ ꯐꯪꯅ ꯍꯧꯖꯤꯛ ꯋꯥꯔꯦ꯫ ꯀꯔꯝꯍꯥꯏꯅ ꯁꯔꯚꯥꯏꯚꯦꯜꯒꯤ ꯁꯤꯒꯤ, ꯑꯩꯈꯣꯏꯒꯤ ꯁꯤꯒꯤ ꯐꯥꯎꯗ ꯑꯩꯈꯣꯏꯒꯤ ꯃꯣꯏꯁꯦ ꯀꯔꯝꯍꯥꯏꯅ ꯇꯧꯒꯦꯗ, ꯃꯁꯤ ꯍꯤꯡꯕꯁꯤ ꯀꯔꯝꯍꯥꯏꯅ ꯍꯤꯡꯗꯣꯏꯅꯣ ꯍꯥꯏꯕꯁꯤ ꯑꯉꯛꯄ ꯐꯪꯅ ꯋꯥꯔꯕꯅꯦ꯫ ꯑꯗꯨꯅ ꯑꯗꯒꯤ ꯑꯩꯈꯣꯏꯒꯤ ꯈꯨꯡꯒꯪꯗ ꯂꯩꯔꯤꯕ, ꯑꯗꯒꯤ ꯆꯤꯡꯒꯤ ꯃꯅꯨꯡ ꯍꯟꯖꯤꯟꯕꯗ ꯂꯩꯔꯤꯕ ꯑꯇꯣꯞꯄ ꯀꯝꯃꯨꯅꯤꯇꯤ ꯐꯥꯎꯗ ꯑꯉꯛꯄ ꯐꯪꯅ ꯋꯥꯔꯦꯕ꯫ ꯑꯗꯨꯅ ꯃꯤꯌꯥꯝꯅ ꯁꯤꯒꯤ ꯋꯥꯔꯤꯕ ꯄꯨꯝꯅꯃꯛꯁꯤ ꯌꯦꯡꯉꯀꯥꯟꯗ ꯑꯩꯈꯣꯏꯒꯤ ꯌꯥꯅꯗ꯭ꯔꯤꯕ ꯄꯣꯏꯟꯠ ꯈꯨꯗꯤꯡꯃꯛ ꯃꯁꯤ ꯑꯩꯈꯣꯏꯒꯤ ꯋꯥꯔꯤ ꯁꯥꯟꯅꯔꯒ ꯇꯦꯕꯜꯗ ꯂꯣꯏꯁꯤꯟꯕ ꯌꯥꯕ ꯉꯥꯛꯇꯅꯤ꯫ ꯃꯥꯂꯦꯝꯗ ꯄ꯭ꯔꯤꯊꯤꯕꯤꯒꯤ ꯑꯩꯈꯣꯏꯒꯤ ꯊꯣꯛꯏꯕ ꯀꯟꯐ꯭ꯂꯤꯛ ꯈꯨꯗꯤꯡꯃꯛꯁꯦ ꯃꯁꯤ ꯑꯩꯈꯣꯏꯒꯤ ꯅꯣꯡꯃꯩꯒꯤ ꯈꯨꯠꯊꯥꯡꯗ ꯅꯠꯇꯕ, ꯑꯗꯨꯒ ꯉꯁꯥꯏꯒꯤ ꯑꯩꯈꯣꯏꯒꯤ ꯕꯨꯂꯦꯠꯀꯤ ꯈꯨꯠꯊꯥꯡꯗ ꯅꯠꯇꯕ, ꯃꯁꯦ ꯑꯩꯈꯣꯏꯒꯤ ꯋꯥꯔꯤ ꯁꯥꯟꯅꯔꯒ ꯇꯦꯕꯜꯗ ꯂꯥꯛꯅꯕ ꯍꯣꯠꯅꯕꯁꯤꯅ ꯈ꯭ꯋꯥꯏꯗꯒꯤ ꯑꯩꯈꯣꯏꯒꯤ ꯃꯔꯨ ꯑꯣꯏ꯫ ꯃꯗꯨ ꯅꯠꯇꯅ ꯑꯇꯣꯞꯄ ꯑꯣꯞꯁꯟ ꯂꯩꯇꯦ ꯍꯥꯏꯕꯁꯤ ꯊꯝꯖꯕꯒ ꯂꯣꯏꯅꯅ ꯑꯩꯈꯣꯏꯒꯤ ꯆꯤꯡꯗ, ꯃꯔꯨꯑꯣꯏꯅ ꯆꯤꯡꯗ ꯑꯩꯈꯣꯏ ꯗꯤꯃꯣꯀ꯭ꯔꯦꯁꯤꯁꯦ, ꯒꯅꯇꯟꯇ꯭ꯔꯁꯤ ꯃꯁꯤ ꯂꯩꯍꯟꯅꯕꯒꯤ ꯊꯕꯛꯁꯨ ꯁꯥꯏꯃꯜꯇꯦꯅꯤꯌꯁꯂꯤ ꯑꯩ ꯃꯁꯤ ꯄꯥꯏꯈꯠꯍꯟꯖꯅꯤꯡꯉꯤ꯫ ꯃꯔꯝꯗꯤ ꯆꯤꯡꯗ ꯑꯩꯈꯣꯏꯅ ꯏꯂꯦꯛꯁꯟ ꯃꯃꯥꯡꯒꯤ ꯇꯧꯈꯤꯕ ꯏꯂꯦꯛꯁꯟ ꯃꯌꯥꯝꯗ ꯑꯩꯈꯣꯏꯅ ꯎꯕ ꯐꯪꯉꯤꯁꯤ ꯃꯁꯤ ꯒꯅꯇꯟꯇ꯭ꯔꯒꯤ ꯃꯍꯨꯠꯇ ꯒꯟꯇꯟꯇ꯭ꯔ, ꯒꯟ, GUN, ꯒꯟꯇꯟꯇ꯭ꯔꯒꯤ ꯄꯣꯠ ꯑꯃ ꯑꯩꯈꯣꯏꯅ ꯎꯕꯁꯦ, ꯃꯁꯤꯃ ꯑꯩꯈꯣꯏꯅ ꯁ꯭ꯋꯥꯏꯁꯤꯗ ꯑꯩꯈꯣꯏꯁꯨ ꯃꯤꯠꯌꯦꯡꯁꯤ ꯈꯔ ꯆꯪꯕꯤꯗꯅ ꯒꯅꯇꯟꯇ꯭ꯔ ꯆꯞ ꯆꯥꯕ ꯑꯩꯈꯣꯏ ꯒꯅꯇꯟꯇ꯭ꯔ ꯂꯥꯛꯅꯕ ꯑꯩꯈꯣꯏꯒꯤ ꯍꯣꯠꯅꯕꯒꯤ ꯃꯁꯤꯒꯤ ꯊꯕꯛꯁꯤꯁꯨ ꯌꯥꯎꯁꯤꯟꯕꯤꯗ꯭ꯔꯒꯗꯤ ꯑꯩꯈꯣꯏꯒꯤ ꯃꯁꯤꯒꯤ ꯁꯣꯂꯨꯁꯟ, ꯑꯦꯅꯤ ꯁꯣꯂꯨꯁꯟ, ꯀꯟꯐ꯭ꯂꯤꯛꯀꯤ ꯑꯦꯅꯤ ꯀꯥꯟꯅꯕ ꯑꯩꯈꯣꯏ ꯁꯣꯂꯨꯁꯟ ꯇꯧꯅꯕ ꯍꯣꯠꯅꯕꯗ ꯑꯋꯥꯕ ꯑꯣꯏꯒꯅꯤ ꯍꯥꯏꯕꯁꯦ ꯑꯩ ꯃꯁꯤꯁꯨ ꯑꯩ ꯊꯝꯖꯒꯦ꯫ ꯍꯧꯈꯤꯕ ꯃꯦꯒꯤ ꯆꯩꯆꯠ 3 ꯑꯗꯒꯤ ꯍꯧꯔꯒ ꯑꯣꯏꯔꯛꯈꯤꯕ ꯐꯤꯕꯝ, ꯍꯥꯏꯕꯗꯤ ꯃꯅꯤꯄꯨꯔꯗ ꯈꯨꯟꯗꯥꯈꯤꯕ ꯀꯨꯀꯤꯁꯤꯡ ꯐꯨꯔꯨꯞꯅ ꯃꯤꯇꯩ ꯐꯨꯔꯨꯞꯀꯤ ꯈꯨꯠꯂꯥꯏ ꯄꯥꯏꯗꯕ ꯃꯤꯆꯝ ꯃꯤꯌꯥꯝꯗ ꯂꯥꯟꯗꯥꯔꯛꯄ, ꯑꯗꯨꯗꯒꯤ ꯑꯣꯏꯔꯤꯕ ꯐꯤꯕꯝ, ꯑꯗꯨ ꯃꯇꯨꯡ ꯇꯥꯔꯛꯄꯗ ꯑꯃꯨꯛ ꯃꯤꯇꯩꯁꯤꯡ ꯃꯥꯏꯀꯩꯗꯒꯤꯁꯨ ꯃꯗꯨꯒꯤ ꯄꯥꯎꯈꯨꯝ ꯄꯤꯔꯛꯄ ꯐꯤꯕꯝꯗꯒꯤ ꯑꯣꯏꯔꯛꯈꯤꯕ ꯉꯁꯤ ꯂꯥꯟꯒꯤ ꯁꯛꯇꯝ ꯑꯃ ꯂꯧ ꯍꯧꯔꯛꯏꯕ ꯋꯥꯐꯝꯁꯤ ꯃꯇꯥꯡꯗ ꯏꯪ ꯇꯞꯄ ꯅꯦ ꯇꯥꯕ ꯐꯤꯕꯝ ꯑꯃ ꯀꯔꯝꯍꯥꯏꯅ ꯄꯨꯔꯛꯄ ꯌꯥꯅꯤ ꯍꯥꯏꯕꯒꯤ ꯃꯇꯥꯡꯗ ꯑꯩꯍꯥꯛꯀꯤ ꯋꯥꯈꯜ ꯈꯔ ꯃꯌꯥꯝꯗ ꯊꯝꯖꯒꯦ꯫ ꯃꯤꯗꯤꯌꯥꯒꯤ ꯈꯨꯠꯊꯥꯡꯗ ꯏꯆꯥꯁꯤꯡꯗ ꯊꯝꯖꯒꯦ꯫ ꯀꯣꯟꯐ꯭ꯂꯤꯛ ꯑꯁꯤꯅ ꯃꯔꯝ ꯑꯣꯏꯔꯒ ꯃꯤꯆꯝ ꯃꯤꯌꯥꯝ ꯃꯁꯤꯡ ꯌꯥꯝꯅ ꯄꯨꯟꯁꯤ ꯃꯥꯡꯈ꯭ꯔꯦ꯫ ꯃꯌꯥꯝ ꯑꯃꯅ 50,000 ꯍꯦꯟꯕꯅ ꯅꯥꯀꯜ ꯑꯅꯤꯃꯛꯇ ꯂꯥꯟꯖꯦꯟꯅꯕ ꯐꯤꯕꯝ ꯑꯃꯗ ꯂꯩꯔꯤ꯫ ꯅꯦ ꯇꯥꯕ ꯐꯤꯕꯝ ꯍꯥꯏꯕꯗꯤ ꯄꯤꯁꯐꯨꯜ ꯑꯣꯏꯕ ꯑꯦꯠꯃꯣꯁꯐꯤꯌꯔ ꯑꯃ ꯑꯃꯨꯛ ꯍꯟꯖꯤꯜꯂꯛꯅꯕꯒꯤ ꯈ꯭ꯋꯥꯏꯗꯒꯤ ꯏꯍꯥꯟꯕ ꯈꯣꯡꯊꯥꯡꯗꯤ, ꯅꯝꯕꯔ 1, ꯔꯤꯂꯤꯐ ꯀꯦꯝꯞꯁꯤꯡꯗ ꯂꯩꯔꯤꯕ ꯑꯗꯨꯒꯨꯝꯕ ꯂꯥꯟꯖꯦꯟꯅꯔꯕꯁꯤꯡꯗ ꯑꯃꯨꯛ ꯍꯟꯅ ꯈꯨꯟꯗꯥ ꯂꯩꯇꯥꯍꯟꯅꯕꯒꯤ ꯊꯧꯔꯥꯡ ꯇꯧꯅꯕ ꯍꯣꯠꯅꯕ, ꯃꯁꯤ ꯌꯥꯝ ꯃꯔꯨ ꯑꯣꯏ꯫ ꯃꯁꯤ ꯊꯧꯔꯥꯡ ꯄꯥꯏꯈꯠꯄ ꯃꯔꯨ ꯑꯣꯏ꯫ ꯑꯗꯨꯒ ꯂꯣꯏꯅꯅ ꯒꯚꯔꯟꯃꯦꯟꯠ ꯑꯣꯐ ꯏꯟꯗꯤꯌꯥꯅ ꯃꯅꯤꯄꯨꯔꯗ ꯏꯜꯂꯤꯒꯦꯜ ꯑꯣꯏꯅ ꯆꯪꯉꯛꯄ ꯏꯃꯤꯒ꯭ꯔꯥꯟꯠꯁꯤꯡ, ꯆꯤꯟ ꯀꯨꯀꯤ ꯐꯨꯔꯨꯞꯀꯤ ꯃ꯭ꯌꯥꯟꯃꯥꯔꯗꯒꯤ ꯍꯥꯏꯖꯤꯜꯂꯛꯄ ꯑꯗꯨꯒꯨꯝꯕ ꯏꯃꯤꯒ꯭ꯔꯥꯟꯠꯁꯤꯡ ꯃꯁꯛ ꯃꯃꯤꯡ ꯈꯟꯗꯣꯛꯇꯅ ꯃꯣꯏꯁꯤꯡ ꯑꯁꯦ ꯐꯣꯔꯦꯅꯔꯅꯤ ꯍꯥꯏꯕꯒꯤ ꯑꯗꯨꯒꯨꯝꯕ ꯆꯞ ꯆꯥꯕ ꯐꯤꯔꯦꯞ ꯑꯃꯒ ꯂꯣꯏꯅꯅ ꯃ꯭ꯌꯥꯟꯃꯥꯔꯗ ꯑꯃꯨꯛ ꯍꯜꯂꯛꯅꯕ ꯊꯧꯔꯥꯡ ꯄꯥꯏꯈꯠꯄ ꯃꯊꯧ ꯇꯥꯏ꯫ ꯑꯃꯔꯣꯝꯗ ꯑꯃꯨꯛ ꯃꯅꯤꯄꯨꯔꯗ 18ꯁꯨꯕ ꯆꯍꯤꯆꯥꯒꯤ ꯇꯪꯈꯥꯏ ꯆꯜꯂꯛꯄ ꯑꯗꯨꯋꯥꯏꯗꯒꯤ ꯍꯧꯅ ꯆꯪꯉꯛꯄ ꯍꯧꯈꯤꯕ ꯀꯨꯀꯤ ꯆꯤꯟ ꯐꯨꯔꯨꯞꯀꯤ ꯃꯤꯑꯣꯏꯁꯤꯡ ꯑꯃꯗꯤ ꯃꯈꯣꯏ ꯑꯗꯨ ꯃꯅꯤꯄꯨꯔ ꯃꯆꯥꯅꯤ ꯍꯥꯏꯅ ꯂꯧꯅꯔꯕ ꯑꯗꯨꯒꯨꯝꯕ ꯀꯨꯀꯤ ꯆꯤꯟ ꯐꯨꯔꯨꯞꯀꯤ ꯃꯤꯑꯣꯏꯁꯤꯡꯅꯁꯨ ꯉꯁꯤ ꯂꯩꯔꯤꯕ ꯃꯅꯤꯄꯨꯔꯒ ꯏꯟꯗꯤꯌꯥꯒꯤ, ꯃꯅꯤꯄꯨꯔꯒ ꯃ꯭ꯌꯥꯟꯃꯥꯔꯒꯤ ꯃꯔꯛꯇ ꯂꯩꯔꯤꯕ ꯏꯟꯇꯔꯅꯦꯁꯅꯦꯜ ꯕꯥꯎꯟꯗꯔꯤ ꯕꯣꯔꯗꯔꯁꯦ ꯑꯁꯤꯒꯤ ꯃ꯭ꯌꯥꯟꯃꯥꯔꯔꯣꯝꯗ ꯊꯪꯕ ꯂꯩꯕ ꯃꯣꯏ ꯃꯔꯤ ꯃꯇꯥꯁꯤꯡ ꯑꯣꯏꯔꯕꯁꯨ ꯃꯣꯏꯗꯣ ꯂꯩꯄꯥꯛ ꯑꯃꯒꯤ ꯃꯤꯑꯣꯏꯁꯤꯡꯅꯤ ꯍꯥꯏꯕꯁꯤ ꯈꯪꯅ ꯑꯗꯨꯒꯤ ꯐꯤꯔꯦꯞꯀ ꯂꯣꯏꯅꯅ ꯂꯣꯏꯅꯕ ꯃꯊꯧ ꯇꯥꯏ꯫ ꯆꯠꯊꯣꯛ ꯆꯠꯁꯤꯟ ꯇꯧꯅꯕ ꯌꯥꯕ ꯑꯗꯨꯒ ꯕꯣꯔꯗꯔ ꯃꯦꯅꯦꯖꯃꯦꯟꯠꯀꯤ ꯊꯧꯔꯥꯡ ꯑꯃ ꯃꯊꯧ ꯇꯥꯏ꯫ ꯑꯗꯨꯃ ꯍꯦꯟꯅ ꯃꯔꯨꯑꯣꯏꯕ ꯋꯥꯐꯝ ꯑꯃꯗꯤ ꯃꯅꯤꯄꯨꯔꯗ ꯈꯨꯟꯗꯥꯔꯤꯕ ꯑꯗꯨꯒꯨꯝꯕ ꯃꯇꯝ ꯁꯥꯡꯅ ꯈꯨꯟꯗꯥꯔꯕ ꯀꯨꯀꯤ ꯆꯤꯟ ꯐꯨꯔꯨꯞꯁꯤꯡꯅ ꯃꯅꯤꯄꯨꯔ ꯍꯥꯏꯕ ꯂꯩꯄꯥꯛ ꯑꯁꯦ ꯍꯤꯁꯇ꯭ꯔꯤꯒꯤ ꯄ꯭ꯔꯣꯁꯦꯁꯇ ꯁꯦꯝꯃꯛꯈꯤꯕ ꯑꯗꯨꯒꯨꯝꯕ ꯍꯤꯁꯇꯣꯔꯤꯀꯦꯜ ꯁ꯭ꯇꯦꯠ ꯑꯃ ꯑꯣꯏꯔꯕ ꯃꯅꯤꯄꯨꯔꯒꯤ ꯑꯗꯨꯒꯨꯝꯕ ꯍꯤꯁꯇ꯭ꯔꯤ ꯑꯃꯁꯨꯡ ꯂꯩꯄꯥꯛ ꯑꯁꯤꯗ ꯈꯨꯟꯗꯥꯃꯤꯟꯅꯔꯤꯕ ꯐꯨꯔꯨꯞꯁꯤꯡ ꯑꯁꯦ ꯆꯥꯟꯅ ꯆꯤꯡꯅꯅ ꯍꯤꯡꯃꯤꯟꯅꯕꯒꯤ ꯋꯥꯈꯜ ꯆꯦꯟꯕ ꯃꯊꯧ ꯇꯥꯏ꯫ ꯁꯝꯅ ꯍꯥꯏꯔꯕꯗ ꯃꯅꯤꯄꯨꯔ ꯅꯨꯡꯁꯤꯕ, ꯃꯅꯤꯄꯨꯔꯗ ꯈꯨꯟꯗꯥꯃꯤꯟꯅꯔꯤꯕ ꯐꯨꯔꯨꯞ ꯃꯌꯥꯝ ꯆꯥꯟꯅ ꯆꯤꯡꯅꯅ ꯍꯤꯡꯃꯤꯟꯅꯕꯒꯤ ꯋꯥꯈꯜ ꯆꯦꯟꯕ ꯑꯃꯗꯤ ꯇꯣꯉꯥꯟ ꯇꯣꯉꯥꯟ ꯃꯥꯒꯤ ꯃꯥꯒꯤ ꯁꯛꯇꯝ ꯉꯥꯛꯅꯕ ꯍꯣꯠꯅꯕꯗ ꯃꯅꯤꯄꯨꯔꯒꯤ ꯂꯝ ꯐꯛꯑꯒ ꯇꯣꯉꯥꯟꯕ ꯂꯩꯄꯥꯛ ꯑꯃ ꯁꯦꯝꯒꯦ ꯍꯥꯏꯕ ꯋꯥꯈꯜꯂꯣꯟꯁꯦ ꯊꯥꯗꯣꯛꯄꯁꯤ ꯌꯥꯝ ꯃꯔꯨ ꯑꯣꯏ ꯍꯥꯏꯅ ꯈꯜꯂꯤ꯫ ꯃꯁꯤꯒꯤ ꯐꯤꯕꯝꯁꯤ ꯂꯩꯔꯛꯄ ꯃꯇꯝꯗ ꯃꯩꯇꯩꯁꯤꯡꯒꯤ ꯃꯥꯏꯀꯩꯗꯒꯤꯁꯨ ꯃꯅꯤꯄꯨꯔ ꯍꯥꯏꯕ ꯂꯩꯄꯥꯛ ꯑꯁꯤ ꯁꯦꯝꯒꯠꯂꯛꯄꯗ ꯈ꯭ꯋꯥꯏꯗꯒꯤ ꯍꯦꯟꯅ ꯑꯆꯧꯕ ꯊꯧꯗꯥꯡ ꯂꯧꯔꯛꯈꯤꯕ ꯈ꯭ꯋꯥꯏꯗꯒꯤ ꯍꯦꯟꯅ ꯑꯆꯧꯕ ꯊꯧꯗꯥꯡ ꯂꯧꯕꯗꯨꯒ ꯂꯣꯏꯅꯅ ꯈ꯭ꯋꯥꯏꯗꯒꯤ ꯍꯦꯟꯅꯁꯨ ꯁꯦꯀ꯭ꯔꯤꯐꯥꯏꯁ ꯇꯧꯔꯛꯈꯤꯕ ꯐꯨꯔꯨꯞ ꯑꯃ ꯑꯣꯏꯅ ꯈꯨꯟꯗꯥꯃꯤꯟꯅꯔꯤꯕ ꯐꯨꯔꯨꯞ ꯈꯨꯗꯤꯡꯃꯛꯇ ꯆꯥꯟꯅ ꯆꯤꯟꯅꯅ ꯍꯤꯡꯃꯤꯟꯅꯕꯒꯤ ꯑꯗꯨꯒꯨꯝꯕ ꯐꯤꯔꯦꯞ, ꯋꯥꯈꯜꯂꯣꯟ ꯑꯗꯨ ꯁꯟꯗꯣꯛꯄ ꯑꯃꯗꯤ ꯊꯕꯛ ꯑꯣꯏꯅ ꯍꯤꯡꯃꯤꯟꯅꯕꯒꯤ ꯑꯗꯨꯒꯨꯝꯕ ꯁꯛꯇꯝ ꯎꯠꯄ ꯃꯊꯧ ꯇꯥꯏ ꯍꯥꯏꯕꯁꯦ ꯑꯩꯅ ꯏꯆꯥꯁꯤꯡ ꯄꯨꯝꯕꯗ ꯃꯁꯤ ꯄꯥꯎꯖꯦꯜ ꯑꯁꯤ ꯄꯤꯖꯅꯤꯡꯏ꯫ ꯋꯥꯐꯝ ꯑꯃꯅ, ꯉꯁꯤ ꯉꯔꯥꯡ ꯊꯣꯛꯄ ꯄꯥꯎꯗ ꯃꯤꯖꯣꯔꯥꯝ ꯁ꯭ꯇꯦꯠꯇ ꯂꯩꯕ ꯃꯩꯇꯩ ꯃꯆꯥꯁꯤꯡ ꯃꯤꯖꯣꯔꯥꯝ ꯊꯥꯗꯣꯛꯑꯒ ꯆꯠꯂꯨ ꯍꯥꯏꯕꯒꯤ ꯅꯣꯇꯤꯁ ꯄꯤꯔꯦ ꯍꯥꯏꯕ ꯋꯥꯐꯝ ꯑꯁꯤ, ꯃꯁꯤ ꯃꯇꯥꯡꯗ ꯑꯩꯍꯥꯛꯅ ꯍꯥꯏꯅꯤꯡꯕ ꯋꯥꯐꯝꯗꯤ ꯃꯁꯤꯗꯒꯤ ꯍꯦꯟꯅ ꯀꯣꯟꯐ꯭ꯂꯤꯛ, ꯏꯔꯥꯡ ꯑꯁꯤ ꯌꯥꯝꯅ ꯆꯥꯎꯈꯠꯂꯛꯅꯕꯒꯤ ꯃꯁꯤꯒꯤ ꯃꯆꯥꯛ ꯑꯃ ꯑꯣꯏꯍꯜꯂꯛꯀꯅꯤ꯫ ꯃꯁꯤꯅ ꯑꯃꯨꯛ ꯃꯗꯨꯒꯤ ꯐꯤꯔꯦꯞ ꯑꯗꯨꯒꯤ ꯃꯥꯌꯣꯛꯇ ꯀꯁꯥꯔꯗ ꯂꯩꯔꯤꯕ ꯃꯩꯇꯩ ꯃꯌꯥꯝꯁꯤꯡ ꯑꯁꯤꯗ ꯌꯥꯝꯅ ꯋꯥꯈꯜ ꯂꯩꯇꯥꯗꯕ ꯐꯤꯕꯝ ꯄꯣꯛꯍꯟꯒꯅꯤ꯫ ꯃꯗꯨꯅ ꯃꯔꯝ ꯑꯣꯏꯔꯒ ꯑꯃꯨꯛ ꯀꯁꯥꯔꯒꯤ ꯃꯩꯇꯩꯁꯤꯡꯅ ꯂꯧꯈꯠꯂꯛꯄ ꯌꯥꯕ ꯐꯤꯔꯦꯞ ꯂꯧꯈꯠꯂꯒꯗꯤ ꯃꯤꯖꯣꯔꯥꯝꯗꯁꯨ ꯃꯗꯨꯅ ꯑꯃꯨꯛꯀ ꯍꯦꯟꯅ ꯈꯨꯗꯣꯡꯆꯥꯗꯕ ꯐꯤꯕꯝ ꯊꯣꯛꯂꯛꯄ ꯌꯥꯏ ꯍꯥꯏꯕꯁꯦ ꯑꯩꯅ ꯋꯥꯐꯝ ꯑꯁꯤ ꯑꯗꯨꯃꯥꯏꯅ ꯊꯝꯖꯅꯤꯡꯉꯤ꯫ ꯑꯗꯨꯅ ꯌꯥꯔꯤꯈꯩ ꯃꯁꯤ ꯀꯣꯟꯐ꯭ꯂꯤꯛ ꯑꯁꯦ ꯁꯟꯗꯣꯛꯍꯟꯗꯅ ꯃꯅꯤꯄꯨꯔ ꯃꯅꯨꯡꯒꯤ ꯑꯣꯏꯕ ꯋꯥꯐꯝ ꯑꯃ ꯑꯣꯏꯅ ꯂꯣꯏꯁꯤꯟꯅꯕ ꯍꯣꯠꯅꯕꯁꯤꯅ ꯈ꯭ꯋꯥꯏꯗꯒꯤ ꯍꯦꯟꯅ ꯑꯆꯨꯝꯕ ꯈꯣꯡꯊꯥꯡ ꯑꯣꯏꯒꯅꯤ ꯍꯥꯏꯕꯁꯦ ꯑꯗꯨꯃꯥꯏꯅ ꯍꯟꯗꯛꯀꯤ ꯃꯦ 3ꯗꯒꯤ ꯊꯣꯛꯈꯤꯕ ꯑꯩꯈꯣꯏꯒꯤ ꯃꯅꯤꯄꯨꯔꯒꯤ ꯑꯣꯏꯅ ꯈ꯭ꯋꯥꯏꯗꯒꯤ ꯂꯥꯏꯕꯛ ꯊꯤꯕ ꯊꯧꯗꯣꯛꯁꯤ ꯇꯁꯦꯡꯅ ꯑꯩꯅ ꯈꯟꯖꯕꯗꯗꯤ ꯗꯦꯜꯂꯤꯅ, ꯗꯦꯜꯂꯤꯒꯤ ꯂꯩꯉꯥꯛꯅ, ꯁ꯭ꯇꯦꯠ ꯂꯩꯉꯥꯛꯅ ꯊꯑꯣꯏꯅ ꯑꯩꯈꯣꯏꯒꯤ ꯐꯍꯟꯒꯦ ꯅꯠꯇ꯭ꯔꯒ ꯅꯦꯝꯍꯟꯒꯦ ꯍꯥꯏꯔꯗꯤ ꯉꯝꯕ ꯄꯣꯠ ꯑꯃ ꯑꯣꯏꯌꯦꯅ ꯈꯜꯂꯤ꯫ ꯑꯗꯨꯕꯨ ꯉꯝꯗꯕ, ꯁꯥꯡꯊꯅ ꯂꯥꯛꯄꯁꯤꯒꯤ ꯃꯔꯝꯁꯤ ꯇꯁꯦꯡꯅ ꯍꯥꯏꯔꯒꯗꯤ ꯑꯩꯈꯣꯏꯒꯤ ꯑꯋꯥꯡ ꯅꯣꯡꯄꯣꯛꯀꯤ ꯖꯤꯑꯣꯄꯣꯂꯤꯇꯤꯛꯁꯁꯦ ꯑꯟꯗꯔꯁꯇꯦꯟ ꯇꯧꯕ ꯆꯪꯉꯦ ꯈꯜꯂꯤ꯫ ꯀꯩꯒꯤꯅꯣ ꯍꯥꯏꯗ, ꯚꯥꯔꯠꯀꯤ ꯑꯣꯏꯅꯁꯨ, ꯏꯟꯗꯤꯌꯥꯒꯤ ꯑꯣꯏꯅ, ꯃꯥꯒꯤ ꯄ꯭ꯔꯤꯊꯤꯕꯤꯒꯤ ꯆꯥꯎꯈꯠꯄ ꯂꯝ ꯃꯌꯥꯝꯒ ꯃꯨꯛꯅꯔꯛꯄ ꯃꯇꯝꯗ, ꯃꯥꯒꯤ ꯔꯦꯡꯛꯁꯤ ꯃꯔꯤꯁꯨꯕꯗ ꯇꯥꯔꯤꯅꯤ꯫ ꯑꯗꯨꯅ ꯏꯟꯇꯔꯅꯦꯜ ꯁꯦꯀꯨꯔꯤꯇꯤ ꯐꯖꯅ ꯊꯝꯕ, ꯃꯤꯂꯤꯇꯔꯤꯒꯤ ꯄꯥꯋꯔ ꯁ꯭ꯇꯔꯦꯡ ꯂꯩꯕ, ꯏꯀꯣꯅꯣꯃꯤ ꯁ꯭ꯇꯔꯦꯡ ꯂꯩꯕꯁꯤ, ꯄꯣꯂꯤꯇꯤꯀꯦꯜ ꯇ꯭ꯔꯤꯑꯣꯂꯣꯖꯤꯁꯤ ꯏꯟꯗꯤꯌꯥꯒꯤꯁꯨ ꯅꯦꯁꯅꯦꯜ ꯄꯣꯂꯤꯁꯤ ꯑꯃꯅꯤ꯫ ꯑꯗꯨꯅ ꯏꯟꯇꯔꯅꯦꯜ ꯁꯦꯀꯨꯔꯤꯇꯤꯒꯤ ꯌꯦꯡꯉꯒ, ꯑꯋꯥꯡ ꯅꯣꯡꯄꯣꯛꯇ ꯂꯥꯜꯍꯧꯕ ꯃꯌꯥꯝ ꯂꯩꯕꯗꯤ ꯋꯥꯔꯤ ꯁꯥꯈ꯭ꯔꯒ, ꯃꯅꯤꯄꯨꯔꯗꯗꯤ ꯁꯥꯗꯕꯅꯤꯅ, ꯃꯅꯤꯄꯨꯔꯒꯤ ꯂꯥꯜꯍꯧꯕꯁꯤꯡ, ꯃꯦꯖꯔ ꯑꯣꯏꯕ ꯂꯥꯜꯍꯧꯕ ꯃꯁꯤꯡ ꯈꯔ ꯑꯗꯨꯝ ꯌꯥꯝꯅ ꯐꯖꯅ ꯑꯣꯄꯔꯦꯠ ꯇꯧꯔꯤꯕꯅꯤꯅ, ꯑꯩꯅ ꯈꯟꯖꯕꯗ, ꯃꯁꯤꯒꯤ ꯅꯝꯊꯅꯕ ꯊꯑꯣꯏꯅ ꯍꯣꯠꯅꯕꯗ ꯑꯩꯈꯣꯏꯒꯤ ꯁꯨꯗ ꯂꯩꯕ ꯑꯩꯈꯣꯏ ꯃꯤꯂꯤꯇꯦꯟꯁꯤꯡ, ꯑꯗꯒꯤꯗꯤ ꯃꯄꯥꯟꯗꯒꯤ ꯂꯥꯛꯄ CDFꯀꯨꯝꯕ, ꯕꯔꯃꯥꯗ ꯂꯥꯜꯍꯧꯕꯁꯤꯡ ꯁꯤꯖꯤꯟꯅꯔꯝꯕ ꯌꯥꯏꯌꯦꯅ ꯈꯜꯂꯤ꯫ ꯑꯗꯨꯒꯤ ꯈꯨꯗꯝꯗꯨ ꯌꯥꯝ ꯐꯖꯅ ꯐꯪꯉꯤ꯫ ꯃꯣꯏꯅ ꯀꯥꯞꯄꯛꯏꯕ ꯅꯣꯡꯃꯩ, ꯑꯗꯒꯤꯗꯤ ꯁꯤꯖꯤꯟꯅꯔꯤꯕ ꯈꯨꯠꯂꯥꯏ ꯃꯌꯥꯝ, ꯌꯥꯝ ꯁꯣꯐꯤꯁꯇꯤꯀꯦꯇꯦꯠ ꯑꯣꯏꯕ ꯃꯌꯥꯝ꯫ ꯑꯗꯨꯒ ꯑꯩꯈꯣꯏꯒꯤ ꯄꯦꯔꯥꯃꯤꯂꯤꯇꯔꯤ ꯃꯌꯥꯝꯅꯁꯨ ꯇꯨꯃꯤꯟꯅ ꯂꯣꯏ ꯂꯩꯕ, ꯃꯁꯤ ꯑꯊꯤꯡꯕ ꯃꯥꯏꯀꯩ ꯑꯅꯤꯃꯛꯇ ꯑꯝꯇ ꯄꯤꯗꯅ ꯂꯣꯏꯁꯤꯟꯗꯅ ꯁꯨꯝ ꯁꯨꯝ ꯂꯩꯍꯜꯂꯒ, ꯃꯥꯏꯀꯩ ꯑꯅꯤꯃꯛꯀꯤ ꯑꯁꯤꯕ ꯃꯁꯤꯡ ꯊꯤꯕ, ꯃꯥꯏꯀꯩ ꯑꯅꯤꯃꯛꯀꯤ ꯌꯨꯝ ꯃꯩ ꯆꯥꯛꯄ ꯃꯁꯤꯡ ꯊꯤꯕ ꯍꯥꯏꯕꯁꯦ, ꯃꯣꯏꯒꯤ ꯏꯟꯇꯦꯟꯁꯟꯗꯣ ꯑꯩꯈꯣꯏ ꯑꯟꯗꯔꯁꯇꯦꯟ ꯇꯧꯏ꯫ ꯇꯧꯕꯒꯤꯗꯤ, ꯏꯟꯇꯔꯅꯦꯜ ꯁꯦꯀꯨꯔꯤꯇꯤ ꯉꯥꯛꯅꯕꯒꯤ ꯚꯥꯔꯠꯅ ꯇꯧꯅꯤꯡꯕ ꯄꯣꯂꯤꯁꯤ ꯇꯧꯕꯗ ꯄ꯭ꯔꯣꯕ꯭ꯂꯦꯝ ꯅꯠꯇꯦ꯫ That is their national interest. Problem ꯑꯣꯏꯔꯛꯏꯗꯤ, ꯀꯩꯗꯧꯕꯒꯤ ꯃꯄꯥꯟꯗꯒꯤ ꯂꯥꯛꯄ ꯃꯤꯁꯤꯡ, ꯕꯔꯃꯥꯗꯒꯤ ꯆꯪꯉꯛꯄ ꯐꯣꯔꯦꯅꯔꯁ ꯃꯌꯥꯝꯁꯤꯡꯗꯨꯒꯤ ꯃꯣꯏꯒꯤ ꯃꯪ ꯑꯃ, ꯗ꯭ꯔꯤꯝ ꯑꯃ, ꯂꯝ ꯑꯃ, ꯁ꯭ꯇꯦꯠ ꯑꯃ ꯁꯥꯒꯠꯄꯒꯤ ꯃꯪꯉꯤꯕ ꯃꯪꯗꯨꯃꯗꯤ ꯃꯗꯨ ꯃ꯭ꯌꯥꯟꯃꯥꯔꯒꯤ ꯂꯝ ꯌꯥꯎꯔꯤ, ꯃꯅꯤꯄꯨꯔꯒꯤ ꯂꯝ ꯌꯥꯎꯔꯤ, ꯃꯤꯖꯣꯔꯥꯝꯒꯤ ꯂꯝ ꯌꯥꯎꯔꯤ, ꯑꯗꯨ ꯕꯪꯒ꯭ꯂꯥꯗꯦꯁꯀꯤ ꯆꯤꯇꯥꯒꯣꯡ ꯍꯤꯜ ꯇ꯭ꯔꯦꯛ ꯌꯥꯎꯔꯤ꯫ ꯁꯤ ꯃꯌꯥꯝꯁꯤꯡꯁꯦ ꯏꯁꯝ ꯁꯝꯅ ꯃ꯭ꯌꯥꯟꯃꯥꯔꯒ ꯂꯥꯟ ꯇꯧꯅ ꯇꯥꯕꯅꯤ ꯃꯣꯏ, ꯕꯪꯒ꯭ꯂꯥꯗꯦꯁꯀ ꯂꯥꯟ ꯇꯧꯅ ꯇꯥꯕꯅꯤ, ꯀꯥꯞꯁꯨ ꯀꯥꯞꯅꯔꯤ꯫ ꯃ꯭ꯌꯥꯟꯃꯥꯔ ꯑꯥꯔꯃꯤꯅ ꯃꯣꯏ ꯆꯪꯕ ꯌꯥꯗꯦ, ꯕꯪꯒ꯭ꯂꯥꯗꯦꯁꯇꯁꯨ ꯆꯤꯇꯥꯒꯣꯡꯗ ꯂꯦꯞꯇꯅ ꯀꯥꯞꯅꯔꯤ꯫ ꯁꯤꯒꯤꯁꯤꯗ ꯑꯩꯈꯣꯏꯅ ꯍꯟꯅ ꯌꯦꯡꯗꯅ ꯏꯟꯗꯤꯌꯥꯒꯤ ꯃꯥꯒꯤ ꯅꯦꯁꯅꯦꯜ ꯄꯣꯂꯤꯁꯤꯗ ꯑꯃꯦꯔꯤꯀꯥꯅ ꯅꯠꯇ꯭ꯔꯒ ꯋꯦꯁꯇꯔꯟ ꯀꯟꯇ꯭ꯔꯤꯁꯤꯡꯅ ꯆꯥꯏꯅꯤꯁ ꯐꯦꯛꯇꯔ ꯌꯦꯡꯉꯒ ꯁꯤꯒꯤ ꯂꯝꯁꯤ ꯁꯦꯝꯍꯟꯅꯤꯡꯕꯒꯤ ꯄꯣꯠꯁꯤꯗ ꯏꯟꯗꯤꯌꯥꯅ ꯀꯔꯤꯒꯨꯝꯕ ꯊꯋꯥꯏ ꯌꯥꯎꯕꯤꯔꯝꯕ ꯊꯣꯛꯂꯒꯗꯤ, ꯑꯩꯅ ꯈꯟꯖꯕꯗ ꯃꯥꯏꯁꯨ ꯄꯥꯛꯑꯣꯏ, ꯑꯗꯨꯒ ꯃꯁꯤ ꯌꯥꯝ ꯆꯥꯎꯕ ꯀꯥꯟꯅꯗꯕꯁꯨ ꯑꯣꯏꯅꯤ, ꯑꯔꯦꯝꯕꯗ ꯀꯥꯟꯅꯗꯕ ꯑꯣꯏꯅꯤ꯫ ꯁꯤꯒꯤ ꯃꯇꯥꯡꯁꯤꯗꯗꯤ ꯑꯇꯣꯞꯄ ꯋꯦꯁꯇꯔꯟ ꯀꯟꯇ꯭ꯔꯤꯁꯤꯡꯒꯤ ꯏꯟꯐ꯭ꯂꯨꯌꯦꯟꯁ ꯑꯩꯈꯣꯏꯅ ꯂꯧꯐꯝꯁꯨ ꯊꯣꯛꯇꯦꯅ ꯈꯜꯂꯤ꯫ ꯂꯧꯕ ꯂꯧꯗꯕꯒꯤ ꯋꯥꯐꯝꯁꯤꯗꯤ ꯂꯩꯔꯛꯏꯕ ꯃꯥꯒꯤ ꯇꯧꯔꯤꯕ ꯂꯥꯟꯒꯤ ꯃꯑꯣꯡꯁꯤꯗ, ꯄꯥꯏꯔꯤꯕ ꯈꯨꯠꯁꯨ ꯈꯨꯠꯂꯥꯏꯒꯤ ꯃꯑꯣꯡꯁꯤꯗ, ꯇꯧꯔꯤꯕ ꯃꯑꯣꯡꯁꯤꯗꯗꯤ ꯑꯩꯈꯣꯏꯅ ꯑꯗꯨꯝ ꯃꯤꯌꯥꯝꯅ ꯆꯤꯡꯅꯕꯗꯤ ꯑꯗꯨꯝ ꯄꯣꯛꯄꯗꯤ ꯂꯩ꯫ ꯁꯤꯗ ꯊꯝꯖꯅꯤꯡꯕꯗꯤ, ꯇꯁꯦꯡꯅ ꯍꯥꯏꯔꯒꯗꯤ ꯚꯥꯔꯠꯅ ꯁꯨꯄꯔ ꯄꯥꯋꯔ ꯑꯃ ꯑꯣꯏꯕ ꯍꯥꯏꯕꯁꯤ, ꯚꯥꯔꯠꯅ ꯆꯥꯏꯅꯥ ꯅꯝꯕ ꯍꯥꯏꯕꯁꯤ ꯑꯋꯥꯡ ꯅꯣꯡꯄꯣꯛꯇ ꯚꯥꯔꯠꯀꯤ ꯃꯤꯠꯌꯦꯡ ꯊꯝꯃꯤ꯫ ꯀꯔꯤꯒꯤꯅꯣ ꯍꯥꯏꯗ, ꯑꯋꯥꯡ ꯅꯣꯡꯄꯣꯛꯁꯤ ꯆꯤꯅꯥꯅꯁꯨ ꯃꯤꯠꯌꯦꯡ ꯌꯥꯝ ꯐꯖꯅ ꯊꯝꯃꯤ꯫ ꯃꯔꯝꯗꯤ ꯑꯋꯥꯡ ꯅꯣꯡꯄꯣꯛꯁꯤꯒꯤꯗꯃꯛꯇ ꯌꯦꯡꯉꯒ ꯆꯥꯏꯅꯥꯅ ꯑꯋꯥꯡ ꯅꯣꯡꯄꯣꯛꯀ ꯂꯣꯏꯅꯔꯤꯕ ꯃꯥꯒꯤ ꯉꯝꯈꯩ ꯊꯪꯅꯔꯤꯕ ꯂꯝ ꯃꯌꯥꯝꯁꯤꯡ, ꯆꯥꯎꯔꯥꯛꯅ ꯀꯤꯂꯣꯃꯤꯇꯔ 4,825, ꯚꯨꯇꯥꯟ ꯑꯣꯏꯒꯦꯔꯥ, ꯅꯦꯄꯥꯜ ꯑꯣꯏꯒꯦꯔꯥ, ꯃ꯭ꯌꯥꯟꯃꯥꯔ ꯑꯣꯏꯒꯦꯔꯥ, ꯕꯪꯒ꯭ꯂꯥꯗꯦꯁ ꯑꯣꯏꯒꯦꯔꯥ, ꯂꯩꯔꯤꯕ ꯃꯌꯥꯝꯁꯤꯡꯁꯤ ꯌꯥꯝꯅ ꯐꯖꯅ ꯇꯤꯟꯅꯈ꯭ꯔꯦ꯫ ꯑꯗꯨꯗ ꯅꯠꯇꯅ ꯁ꯭ꯔꯤ ꯂꯪꯀꯥꯒꯤ ꯄꯣꯔꯠꯁꯤ ꯐꯖꯅ ꯑꯞꯗꯦꯠ ꯇꯧꯔꯒ ꯔꯦꯡꯒꯨꯟ ꯇꯥꯅ ꯏꯟꯗꯤꯌꯥꯟ ꯑꯣꯁꯟꯁꯤ ꯃꯥꯅ ꯑꯣꯄꯔꯦꯠ ꯇꯧꯕꯒꯤ ꯊꯕꯛꯁꯨ ꯑꯗꯨꯝ ꯇꯧꯔꯤ꯫ ꯑꯗꯨꯒ ꯍꯧꯖꯤꯛ ꯍꯧꯖꯤꯛꯃꯛꯁꯨ ꯑꯋꯥꯡ ꯅꯣꯡꯄꯣꯛꯀꯤ ꯑꯣꯏꯅꯁꯨ ꯑꯩꯈꯣꯏ ꯁꯤꯛꯀꯤꯝꯁꯤ ꯐꯅꯌꯥꯝꯅ ꯂꯧꯁꯤꯜꯂꯦ ꯍꯥꯏꯕ ꯄꯥꯎ ꯇꯥꯏ꯫ ꯑꯗꯒꯤꯗꯤ ꯃꯔꯨꯑꯣꯏꯅ ꯑꯔꯨꯅꯥꯆꯜ ꯄ꯭ꯔꯗꯦꯁ ꯈꯨꯟ 10ꯃꯨꯛ ꯍꯦꯟꯅ ꯃꯃꯤꯡ ꯍꯣꯡꯈ꯭ꯔꯦ꯫ ꯍꯥꯏꯔꯤꯁꯤꯡꯁꯤ ꯆꯥꯏꯅꯥꯒꯤ ꯃꯤꯂꯤꯇꯔꯤ ꯁꯨꯄꯔ ꯃꯥꯒꯤ ꯏꯟꯐ꯭ꯔꯥꯁ꯭ꯇ꯭ꯔꯛꯆꯔꯁꯤ ꯂꯣꯏꯅ ꯂꯩꯔꯕ ꯉꯥꯛꯇꯅꯤ꯫ ꯂꯗꯥꯛꯀꯤꯗ ꯂꯩꯔꯕꯅꯤ꯫ ꯏꯀꯨꯏ ꯀꯨꯏꯗꯅ ꯅꯨꯃꯤꯠ 5-10ꯅꯤꯒꯤ ꯃꯃꯥꯡꯗ ꯑꯩꯈꯣꯏꯒꯤ ꯁꯦ ꯎꯠꯇꯔꯈꯥꯟꯒ ꯃꯥꯌꯣꯛꯅꯕꯗ ꯀꯤꯂꯣꯃꯤꯇꯔ 40ꯃꯨꯛ ꯂꯩꯔꯒ ꯃꯥꯒꯤ ꯑꯥꯔꯃꯤꯒꯤ ꯁꯨꯄꯔ ꯏꯟꯐ꯭ꯔꯥꯁ꯭ꯇ꯭ꯔꯛꯆꯔ ꯁꯥꯒꯠꯄꯒꯤ ꯌꯨꯝ 100ꯃꯨꯛ ꯁꯥꯕ ꯂꯣꯏꯈꯤꯕꯒꯤ ꯅꯦꯁꯅꯦꯜ ꯆꯦꯅꯦꯜ ꯃꯌꯥꯝꯗ ꯗꯤꯁꯀꯁꯟ ꯃꯌꯥꯝ ꯇꯧꯕꯗꯨ ꯃꯌꯥꯝ ꯇꯥꯕꯤꯔꯝꯒꯅꯤ ꯈꯜꯂꯤ꯫ ꯗꯦꯠ ꯃꯤꯟꯁ ꯑꯋꯥꯡ ꯅꯣꯡꯄꯣꯛꯇ ꯆꯥꯏꯅꯥꯁꯨ ꯃꯤꯠꯌꯦꯡ ꯊꯝꯃꯤ, ꯑꯗꯨꯒ ꯏꯟꯗꯤꯌꯥꯅꯁꯨ ꯑꯋꯥꯡ ꯅꯣꯡꯄꯣꯛꯁꯤ ꯌꯥꯝ ꯆꯦꯛꯁꯤꯟꯅ ꯌꯦꯡꯉꯤ꯫ ꯃꯁꯤꯒꯤ ꯃꯔꯝꯗꯤ ꯃꯅꯤꯄꯨꯔꯅ ꯈ꯭ꯋꯥꯏꯗꯒꯤ ꯍꯦꯟꯅ ꯃꯔꯨꯑꯣꯏꯕ ꯂꯝ ꯑꯃ ꯑꯣꯏꯗꯧꯔꯤ꯫ ꯀꯔꯤꯒꯤꯅꯣ ꯍꯥꯏꯗ, ꯇꯃꯦꯡꯂꯣꯡꯗ ꯐꯪꯉꯤꯕ ꯊꯥꯎꯁꯤ ꯆꯍꯤ 300 ꯆꯤꯡꯊꯣꯛꯄ ꯂꯣꯏꯔꯣꯏꯗꯣꯏꯅꯤ꯫ ꯃꯁꯤ ꯇꯃꯦꯡꯂꯣꯡ ꯑꯃꯁꯨꯡ ꯆꯨꯔꯆꯥꯟꯄꯨꯔꯒꯤ ꯁꯔꯨꯛ ꯈꯔ ꯌꯥꯎꯗꯣꯏꯅꯤ꯫ ꯑꯗꯨꯒ ꯆꯥꯟꯗꯦꯜꯗ ꯌꯨꯔꯦꯅꯤꯌꯝ ꯐꯪꯉꯤ ꯍꯥꯏꯔꯤꯕ, ꯑꯗꯩ ꯎꯈ꯭ꯔꯨꯜꯗ ꯀ꯭ꯔꯣꯃꯥꯏꯠ ꯐꯪꯉꯤꯕ, ꯏꯚꯟ ꯁꯅꯥꯐꯧ ꯐꯪꯉꯝꯒꯗ꯭ꯔꯥ ꯍꯥꯏꯅ ꯃꯌꯥꯝꯅ ꯈꯟꯅꯔꯤꯕ, ꯃꯁꯤ ꯃꯌꯥꯝꯁꯤꯡꯁꯤ ꯌꯦꯡꯉꯀꯥꯟꯗꯨꯗ ꯑꯋꯥꯡ ꯅꯣꯡꯄꯣꯛꯇ ꯑꯩꯈꯣꯏ ꯃꯅꯤꯄꯨꯔ ꯈꯛꯇ ꯅꯠꯇꯦ ꯌꯨꯔꯦꯅꯤꯌꯝ ꯐꯪꯉꯤꯕ, ꯊꯥꯎ ꯐꯪꯉꯤꯁꯦ꯫ ꯄ꯭ꯔꯤꯊꯤꯕꯤꯗ ꯈ꯭ꯋꯥꯏꯗꯒꯤ ꯇꯥꯡꯕ ꯃꯤꯅꯔꯦꯜ ꯔꯤꯁꯣꯔꯁ ꯃꯌꯥꯝꯁꯤ ꯑꯋꯥꯡ ꯅꯣꯡꯄꯣꯛꯇ ꯂꯩꯔꯀꯥꯟꯗ ꯃꯁꯤ ꯂꯧꯊꯣꯛꯑꯒ ꯃꯁꯥꯅ ꯕꯦꯁꯤꯀꯦꯂꯤ ꯂꯩꯄꯥꯛ ꯑꯃꯒꯤ ꯄꯥꯋꯔꯁꯤ ꯗꯤꯇꯔꯃꯤꯟ ꯇꯧꯕꯗ ꯃꯥꯒꯤ ꯅꯦꯆꯔꯦꯜ ꯔꯤꯁꯣꯔꯁ, ꯖꯣꯒ꯭ꯔꯥꯐꯤꯀꯦꯜ ꯐꯦꯛꯇꯔꯁꯦ, that is the number oneꯅꯦꯕ꯫ ꯑꯗꯣ ꯍꯥꯏꯔꯤꯕꯁꯤꯡꯁꯤꯒꯤ ꯌꯦꯡꯉꯀꯥꯟꯗ ꯑꯩꯈꯣꯏ ꯀꯃꯥꯏꯅ ꯂꯧꯊꯣꯛꯀꯗꯒꯦ? ꯂꯥꯜꯍꯧꯕ ꯂꯩꯔꯗꯤ ꯀꯃꯥꯏꯅ ꯌꯥꯗꯣꯔꯤ? ꯑꯗꯨꯗꯤ ꯂꯥꯜꯍꯧꯕꯁꯤ ꯂꯣꯏꯁꯤꯟꯕ ꯅꯠꯇ꯭ꯔꯒ ꯕꯥꯎꯟꯗꯔꯤꯁꯤꯗꯒꯤ ꯆꯪꯍꯟꯗꯕ, ꯐꯦꯟꯁꯤꯡ ꯈꯥꯕ ꯑꯣꯏꯔꯣ, ꯇꯣꯉꯥꯟ ꯇꯣꯉꯥꯟꯕ ꯁꯦꯀ꯭ꯌꯨꯔꯤꯇꯤ ꯐꯣꯔꯁ ꯃꯌꯥꯝ ꯊꯥꯖꯤꯜꯂꯒ ꯑꯣꯏꯔꯣ, ꯑꯗꯨꯃꯛꯁꯨ ꯅꯤꯌꯔꯂꯤ 20 ꯌꯔꯁꯃꯨꯛꯁꯤꯗ ꯂꯥꯛꯏꯕ ꯄꯣꯠꯁꯦ꯫ ꯑꯗꯨꯒ ꯍꯥꯏꯔꯤꯕ ꯃꯤꯅꯔꯦꯜ ꯃꯌꯥꯝꯁꯤ ꯂꯧꯊꯣꯛꯄꯗ ꯇꯝꯄꯥꯛꯀꯤ ꯃꯔꯨꯑꯣꯏꯅ CSO ꯂꯩꯔꯤꯕ ꯀꯩꯀꯩꯁꯤꯡꯁꯤꯅ ꯑꯃꯨꯛ ꯌꯥꯝ ꯆꯥꯎꯅ ꯃꯥꯌꯣꯛꯇ ꯂꯦꯞꯄꯤ꯫ ꯀꯔꯤꯒꯤꯅꯣ ꯍꯥꯏꯗ ꯂꯣꯏꯅꯃꯛꯁꯤ ꯑꯩꯈꯣꯏꯅ ꯀꯥꯟꯅꯗꯕꯤꯗ MNCꯁꯤꯡꯗ ꯄꯤꯊꯣꯛꯈ꯭ꯔꯒꯗꯤ ꯅꯪꯗꯅ ꯂꯩꯔꯤꯕ ꯂꯝꯁꯤꯒꯤ ꯀꯔꯤꯁꯨ ꯌꯦꯡꯕꯤꯗꯦ ꯍꯥꯏꯕꯒꯤ ꯄ꯭ꯔꯖꯥꯁꯤꯡꯒꯤ ꯋꯥꯈꯜꯂꯣꯟꯁꯨ ꯂꯩ꯫ ꯑꯗꯨꯕꯨ ꯃꯥꯅ ꯂꯩꯔꯤꯕ ꯄꯣꯠꯁꯤꯡꯁꯤ ꯂꯧꯊꯣꯛꯄ ꯇꯥꯔꯗꯤ ꯁꯁꯇꯦꯅꯦꯕꯜ ꯌꯨꯁꯇ ꯇꯧꯔꯒꯗꯤ ꯐꯩ ꯍꯥꯏꯕꯁꯨ ꯄꯤꯅꯕ ꯃꯣꯠ ꯌꯥꯎꯔꯤ꯫ ꯑꯗꯨꯕꯨ MNCꯁꯤꯡꯁꯤꯅ ꯂꯧꯊꯣꯛꯄ ꯀꯥꯟꯗꯗꯤ ꯄ꯭ꯔꯣꯐꯤꯠꯀꯤ ꯌꯦꯡꯉ ꯇꯧꯕꯅꯤꯅ ꯂꯩꯄꯥꯛꯁꯤꯗ ꯄꯨꯡꯃꯥꯡ ꯃꯥꯡꯕꯒꯤ ꯄꯣꯠ ꯂꯩꯒꯗꯕ ꯂꯩ꯫ ꯌꯨꯔꯦꯅꯤꯌꯝ ꯂꯧꯊꯣꯛꯄꯗ ꯍꯣꯒꯥꯏ ꯍꯣꯒꯥꯏ ꯊꯅꯝꯃꯒ ꯖꯔꯈꯥꯟꯒꯤ ꯃꯤ ꯃꯌꯥꯝ ꯑꯦꯇꯣꯝ ꯕꯣꯝ ꯇꯥꯕꯗꯧꯅ ꯋꯥꯔꯤꯁꯤ, ꯃꯁꯤ ꯆꯥꯟꯗꯦꯜꯗ ꯊꯣꯛꯂꯛꯑꯣ ꯍꯥꯏꯅꯤꯡꯉꯥꯏ ꯂꯩꯇꯦ꯫ ꯑꯗꯒꯤ ꯇꯃꯦꯡꯂꯣꯡꯗ ꯁꯦꯟ ꯑꯣꯏꯜꯅꯤꯅ ꯊꯥꯎꯗꯨ ꯂꯧꯊꯣꯛꯄꯗ ꯂꯩꯕꯥꯛꯇꯨ ꯁꯨꯝꯃ ꯁꯨꯝꯃꯒ ꯂꯩꯕꯥꯛ ꯃꯌꯥꯝꯗꯨ ꯄꯨꯈꯠꯂꯛꯑꯒ ꯄꯩꯔ ꯄꯩꯔ ꯊꯝꯕꯗꯒꯤ ꯑꯥꯔꯁꯦꯅꯤꯛ ꯑꯣꯏꯔꯛꯇꯅ ꯍꯨ ꯆꯦꯟꯕ, ꯅꯣꯡ ꯆꯤꯡ ꯇꯥꯕ ꯃꯇꯝꯗ ꯁꯟꯗꯣꯔꯛꯇꯅ ꯃꯤ ꯃꯌꯥꯝ ꯑꯃ ꯗꯤꯁꯄ꯭ꯂꯦꯁ ꯇꯧꯕ ꯇꯧꯔꯣꯏ ꯍꯥꯏꯅꯤꯡꯉꯥꯏ ꯂꯩꯇꯦ꯫ It is happening in Canada. ꯀꯦꯅꯥꯗꯥꯗ ꯍꯧꯖꯤꯛ ꯍꯧꯖꯤꯛ ꯊꯣꯛꯏꯕꯅꯤ꯫ ꯑꯗꯨ ꯃꯌꯥꯝꯁꯤꯡꯗꯨ ꯌꯦꯡꯖꯔꯒ ꯆꯤꯡꯒꯤ ꯅꯥꯒꯥ ꯇꯥꯕ ꯂꯝꯁꯤꯡꯁꯤꯗ ꯁꯦꯄꯔꯦꯠ ꯑꯦꯗꯃꯤꯅꯤꯁꯇ꯭ꯔꯦꯁꯟ ꯄꯤꯔꯒ ꯃꯣꯏꯒ ꯃꯔꯤ ꯂꯩꯅꯔꯒ ꯔꯤꯁꯣꯔꯁꯁꯤ ꯂꯧꯊꯣꯛꯄ, ꯀꯨꯀꯤ ꯇꯥꯕ ꯂꯝꯁꯤꯡꯁꯤꯗ ꯁꯦꯄꯔꯦꯠ ꯑꯦꯗꯃꯤꯅꯤꯁꯇ꯭ꯔꯦꯁꯟ ꯄꯤꯔꯒ ꯃꯤꯅꯔꯦꯜꯁꯤꯡ ꯂꯧꯊꯣꯛꯄ, ꯑꯗꯨꯒ ꯇꯝꯄꯥꯛꯅ ꯃꯥꯒꯤ ꯑꯗꯨꯝ ꯄꯤꯁꯛ ꯄꯤꯛꯅ ꯑꯗꯨꯝ ꯂꯩꯍꯧꯕꯒꯤ ꯄꯣꯠꯁꯤ ꯌꯦꯡꯉꯒ ꯃꯩꯇꯩ ꯃꯌꯥꯝꯁꯤꯡꯁꯤ ꯅꯝꯊꯒꯦꯅ ꯈꯟꯕ ꯗꯦꯜꯂꯤꯒꯤ ꯄꯣꯂꯤꯁꯤ ꯂꯩꯕ꯭ꯔꯥ ꯍꯥꯏꯁꯦ, ꯃꯁꯤ ꯍꯥꯏꯗꯕ ꯉꯝꯗꯦ꯫ ꯑꯗꯨꯒ ꯃꯇꯥꯡꯁꯤꯗ ꯇꯁꯦꯡꯅ ꯗꯦꯜꯂꯤꯒꯤꯁꯨ ꯃꯅꯤꯄꯨꯔ ꯂꯩꯉꯥꯛꯀꯤꯁꯨ ꯑꯅꯤꯃꯛꯁꯦ ꯈ꯭ꯋꯥꯏꯗꯒꯤ ꯍꯦꯟꯅ ꯃꯇꯤꯛ ꯆꯥꯗꯕ ꯑꯣꯏ꯫ ꯀꯔꯤꯒꯤꯅꯣꯗ ꯃꯣꯏꯅ ꯇꯨꯃꯤꯟꯅ ꯂꯩꯔꯤꯁꯤ ꯄ꯭ꯔꯥꯏꯝ ꯃꯤꯅꯤꯁꯇꯔꯅ ꯇꯨꯃꯤꯟꯅ ꯂꯩꯕ ꯍꯥꯏꯁꯤ ꯀꯩꯝꯕꯣꯛꯀꯤ ꯅꯠꯇꯦ, ꯁꯣꯂꯨꯁꯟ ꯈꯪꯗꯕꯒꯤꯅꯦꯕ꯫ ꯍꯣꯝ ꯃꯤꯅꯤꯁꯇꯔꯅ ꯂꯥꯛꯑ ꯂꯥꯛꯑꯒ ꯀꯩꯝꯕꯣꯛ ꯇꯧꯗꯕ ꯍꯥꯏꯁꯦ ꯁꯣꯂꯨꯁꯟ ꯈꯪꯗꯕꯒꯤꯅꯦꯕ꯫ ꯑꯩ ꯃꯣꯏ ꯁꯣꯂꯨꯁꯟ ꯌꯥꯝ ꯊꯤꯔꯝꯒꯅꯤ ꯈꯜꯂꯤ꯫ ꯁꯣꯂꯨꯁꯟꯁꯤ ꯂꯩꯇ꯭ꯔꯕ꯭ꯔꯥ ꯍꯥꯏꯅ ꯈꯜꯂꯤ꯫ ꯀꯩꯒꯤꯅꯣ ꯍꯥꯏꯗ ꯍꯧꯖꯤꯛꯀꯤ ꯍꯥꯏꯔꯤꯕꯁꯤꯡꯗꯨ ꯂꯥꯏꯅ ꯊꯣꯛ ꯊꯣꯛ ꯍꯦꯛ ꯇꯧꯕꯗꯤ ꯌꯥꯏ, ꯁꯦꯄꯔꯦꯠ ꯑꯦꯗꯃꯤꯅꯤꯁꯇ꯭ꯔꯦꯁꯟ ꯅꯥꯀꯜ ꯑꯅꯤꯃꯛꯇ ꯍꯦꯛꯇ ꯄꯤꯈꯤꯕ ꯌꯥꯏ꯫ ꯑꯗꯨꯒ ꯃꯅꯤꯄꯨꯔꯁꯤꯅ ꯑꯃꯦꯔꯤꯀꯥꯒꯤ ꯏꯅꯥꯛ ꯈꯨꯟꯕ ꯑꯃꯒꯤ ꯂꯧꯐꯝꯗꯧꯅ ꯂꯩꯍꯧꯕꯁꯨ ꯌꯥꯏ꯫ ꯃꯗꯨ ꯇꯧꯕꯗ ꯈꯜꯂꯝꯒꯅꯤ, ꯃꯅꯤꯄꯨꯔꯒꯤ ꯄꯨꯋꯥꯔꯤ 2000 ꯍꯦꯟꯕꯁꯤꯗ ꯀꯔꯤ ꯇꯧꯔꯛꯏ, ꯀꯩꯗꯧꯏ, ꯑꯩꯈꯣꯏꯒꯤ ꯉꯝꯈꯩꯁꯤ ꯀꯅꯥꯅ ꯌꯥꯠꯄꯅꯣ? This is the international ꯑꯩꯈꯣꯏꯒꯤ ꯕꯥꯎꯟꯗ꯭ꯔꯤꯒꯤ ꯁ꯭ꯇꯦꯇꯁꯅꯦꯕ꯫ ꯑꯇꯩ ꯑꯋꯥꯡ ꯅꯣꯡꯄꯣꯛꯀꯤ ꯂꯝ, ꯑꯁꯥꯝꯗꯒꯤ ꯗꯤꯁꯇ꯭ꯔꯤꯛ ꯑꯣꯏꯔꯝꯕꯗꯒꯤ ꯈꯥꯏꯗꯣꯛꯈꯤꯕ ꯃꯤꯖꯣꯔꯥꯝ, ꯅꯥꯒꯥꯂꯦꯟ ꯑꯣꯏꯔꯣ, ꯑꯔꯨꯅꯥꯆꯜ ꯄ꯭ꯔꯗꯦꯁ ꯑꯣꯏꯔꯣ, ꯑꯗꯒꯤꯗꯤ ꯑꯩꯈꯣꯏꯒꯤ ꯃꯦꯘꯥꯂꯌꯥ ꯑꯣꯏꯔꯣ, ꯃꯣꯏꯁꯦ ꯀꯔꯤꯝ ꯅꯠꯇꯦꯕ꯫ ꯗꯤꯁꯇ꯭ꯔꯤꯛ ꯑꯃ ꯂꯩꯔꯝꯕꯗꯒꯤ ꯁ꯭ꯇꯦꯠ ꯑꯃ ꯄꯤꯈꯤꯕꯒꯤ ꯃꯣꯏꯒꯤ ꯂꯩꯕꯥꯛꯇꯨꯗꯤ ꯚꯥꯔꯠꯅ ꯄꯣꯛꯄꯤꯕ, ꯍꯥꯏꯗꯤ ꯚꯥꯔꯠꯁꯦ ꯃꯣꯏꯒꯤ ꯃꯃꯥ ꯃꯄꯥ, ꯄꯦꯔꯦꯟꯁꯀꯨꯝꯕꯅꯦꯕ꯫ But in case of the ꯃꯅꯤꯄꯨꯔꯗꯤ, ꯃꯅꯤꯄꯨꯔ ꯉꯝꯈꯩꯗꯤ ꯏꯟꯗꯤꯌꯥꯅ ꯌꯦꯛꯄ ꯅꯠꯇꯦ꯫ Manipur's boundary is not demarcated by India. That is demarcated by, say, very good numbers of the international authority like British India and India and the Myanmarese king and our king, you know. So it has international boundary status. ꯑꯗꯨꯗ ꯅꯠꯇꯅ ꯑꯩꯈꯣꯏꯒꯤ ꯂꯩꯔꯤꯕ ꯑꯩꯈꯣꯏꯒꯤ ꯂꯩꯕꯥꯛꯁꯤꯒꯤ ꯃꯥꯒꯤ ꯄꯨꯋꯥꯔꯤꯒꯤ ꯂꯥꯛꯏꯕ ꯁꯤꯗ ꯑꯁꯨꯛ ꯁꯥꯡꯈ꯭ꯔꯕ ꯂꯩꯕꯥꯛ ꯑꯃꯗ ꯏꯟꯗꯤꯌꯥꯒꯤ ꯃꯃꯥꯡꯗꯒꯤ ꯑꯩꯈꯣꯏꯅ ꯚꯣꯠ ꯇꯧꯔꯤꯅꯤ, that is also based on adult franchise. ꯑꯗꯒꯤꯗꯤ ꯑꯩꯈꯣꯏꯒꯤ ꯀꯟꯁꯇꯤꯇ꯭ꯌꯨꯁꯟ 1947ꯗ ꯂꯩꯔꯤꯅꯤ, very much different from other states of India. ꯑꯗꯨꯒꯤ ꯁ꯭ꯇꯦꯇꯁꯁꯤ ꯌꯦꯡꯉꯒ ꯃꯅꯤꯄꯨꯔꯒꯨꯝꯕ ꯑꯃ ꯕꯥꯜꯀꯅꯥꯏꯖ ꯇꯧꯒꯦꯅ ꯏꯟꯗꯤꯌꯥꯅ ꯍꯦꯛ ꯂꯦꯞꯄꯛꯄꯁꯨ ꯑꯩ ꯃꯣꯏ ꯂꯦꯞꯄꯣꯏ ꯈꯜꯂꯤ꯫ ꯂꯦꯞꯄꯛꯑꯒꯗꯤ ꯑꯗꯨꯒꯤ ꯃꯇꯨꯡ ꯇꯥꯕ ꯃꯥꯒꯤ ꯐꯣꯜꯗꯨꯗꯤ, that is up to India and up to Government of Manipur. ꯑꯗ ꯃꯅꯤꯄꯨꯔꯒꯤ ꯒꯚꯔꯟꯃꯦꯟꯠꯁꯨ ꯑꯗꯨꯒ ꯏꯟꯗꯤꯌꯥꯒꯤ ꯂꯩꯉꯥꯛꯁꯨ ꯌꯥꯝꯅ ꯀ꯭ꯔꯤꯇꯤꯀꯦꯜ ꯑꯣꯏꯕ ꯃꯇꯝꯁꯤꯗ ꯃꯄꯥꯟꯒꯤ ꯂꯝ ꯃꯌꯥꯝꯒꯤ ꯌꯦꯡꯕ, ꯃꯄꯥꯟꯒꯤ ꯃꯤꯒꯤ ꯃꯤꯇꯣꯞ ꯅꯨꯡꯉꯥꯏꯅꯕ ꯍꯣꯠꯅꯕꯗ ꯃꯥꯒꯤ ꯁꯤꯇꯤꯖꯟ ꯑꯣꯏꯔꯤꯕ ꯃꯤ ꯃꯌꯥꯝꯁꯤꯡꯁꯤꯅ ꯔꯤꯐ꯭ꯌꯨꯖꯤ ꯑꯣꯏꯅ ꯀꯣꯏꯆꯦꯟ ꯆꯦꯟꯗꯅ ꯁꯦꯜꯇꯔ ꯂꯧꯕ ꯅꯤꯕꯁꯤ ꯌꯦꯡꯗꯅ ꯑꯗꯨꯝ ꯂꯩꯕ ꯉꯝꯕ ꯍꯥꯏꯁꯦ, this is wonderful authority in the world. ꯑꯗꯨꯅ ꯊꯝꯖꯅꯤꯡꯉꯤꯁꯤ, ꯑꯩꯈꯣꯏꯒꯤ ꯃꯥꯏꯀꯩꯗꯒꯤ ꯌꯥꯝ ꯈꯪꯕ ꯍꯩꯕ ꯅꯠꯇꯦ, ꯑꯗꯨꯕꯨ ꯁꯖꯦꯁꯟ ꯑꯣꯏꯅ ꯇꯧꯕ ꯇꯥꯔꯒꯗꯤ ꯀꯩꯗꯧꯕꯒꯤꯗꯃꯛꯇ ꯑꯩꯈꯣꯏ ꯁꯦꯄꯔꯦꯠ ꯑꯦꯗꯃꯤꯅꯤꯁꯇ꯭ꯔꯦꯁꯟ ꯄꯤꯗꯣꯏꯅꯣ? ꯍꯥꯏꯗꯤ ꯃꯣꯏꯒꯤ ꯕꯦꯛꯒ꯭ꯔꯥꯎꯟ, ꯃꯥꯒꯤ ꯃꯃꯥꯡꯗ ꯃꯅꯤꯄꯨꯔ ꯕꯜꯀꯅꯥꯏꯖ ꯇꯧꯕꯒꯤ ꯄꯣꯠ ꯃꯌꯥꯝ ꯂꯩꯕꯅꯤꯅ ꯄꯤꯐꯝ ꯊꯣꯛꯇꯦꯅ ꯈꯜꯂꯤ꯫ ꯏꯟꯁꯇꯦꯠ ꯑꯣꯐ ꯗꯦꯠ, ꯇꯧꯕ ꯌꯥꯕꯁꯤ ꯍꯧꯖꯤꯛ ꯁꯦꯄꯔꯦꯠ ꯑꯦꯗꯃꯤꯅꯤꯁꯇ꯭ꯔꯦꯁꯟꯁꯤ ꯑꯣꯜꯔꯦꯗꯤ ꯂꯩꯈ꯭ꯔꯕꯅꯤ꯫ ꯍꯥꯏꯕꯗꯤ ꯑꯦꯁꯦꯝꯕ꯭ꯂꯤꯗ ꯂꯩꯔꯤꯕ ꯍꯤꯜ ꯑꯦꯔꯤꯌꯥ ꯀꯃꯤꯇꯤꯁꯤ ꯑꯦꯅꯤꯊꯤꯡ ꯆꯤꯡꯒꯤ ꯊꯕꯛꯁꯤ, ꯗꯦꯠ ꯏꯁ ꯑꯣꯜꯁꯣ 92%, ꯃꯁꯤꯒꯤ ꯑꯦꯅꯤ ꯊꯕꯛꯇ ꯃꯣꯏꯒꯤ ꯑꯌꯥꯕ ꯌꯥꯎꯗꯅ ꯊꯕꯛ ꯑꯝꯇ ꯇꯧꯕ ꯌꯥꯗ꯭ꯔꯕꯅꯤ ꯍꯥꯎꯁꯅ, ꯑꯦꯁꯦꯝꯕ꯭ꯂꯤꯅ꯫ That means they have separate administration. ꯑꯗꯩ ꯑꯣꯇꯣꯅꯣꯃꯁ ꯗꯤꯁꯇ꯭ꯔꯤꯛ ꯀꯥꯎꯟꯁꯤꯜ ꯂꯩꯔꯤ, ADC꯫ ADCꯁꯤꯗ ꯃꯣꯏꯒꯤ ꯄꯋꯥꯔ ꯄꯤꯔꯒ ꯃꯣꯏ ꯂꯩꯉꯥꯛꯆꯔꯒ ꯆꯥꯎꯈꯠꯅꯕ ꯑꯗꯨꯝ ꯍꯣꯠꯅꯕ ꯌꯥꯏ꯫ ꯑꯗꯨꯕꯨ ꯆꯤꯡꯒꯤ ꯂꯥꯜꯍꯧꯕ ꯈꯔꯅꯁꯨ ꯌꯥꯏ ꯌꯥꯗꯦ, ꯂꯦꯞꯄꯨ ꯂꯦꯞꯀꯅꯨ, ꯕꯣꯝ ꯂꯪꯁꯤꯟꯕꯤ ꯈꯣꯠꯄꯤ, ꯌꯥꯝꯅ ꯃꯁꯤꯗ ꯄ꯭ꯔꯣꯕ꯭ꯂꯦꯝ ꯂꯩꯍꯟꯈ꯭ꯔꯦ꯫ ꯑꯗꯣ ꯍꯧꯖꯤꯛ ꯃꯁꯤ ꯐꯖꯅ ADC ꯆꯠꯊꯔꯒ, ADCꯁꯤꯗ ꯌꯥꯎꯔꯤꯕ ꯃꯥꯒꯤ ꯃꯅꯨꯡꯗ ꯂꯩꯔꯤꯕ ꯄꯣꯠꯁꯤꯗ ꯑꯩꯈꯣꯏꯅ ꯁꯤꯛꯁ ꯁꯦꯗꯨꯜꯒꯨꯝꯕꯗ ꯌꯥꯝ ꯆꯥꯎꯅ ꯄꯤꯔꯤꯕ ꯄꯋꯥꯔ ꯑꯗꯨꯃꯥꯏꯅ ꯄꯤꯁꯜꯂꯒ ꯑꯦꯝꯄꯥꯋꯔ ꯇꯧꯕꯤꯔꯒ ꯆꯤꯡ ꯆꯥꯎꯈꯠꯅꯕ, ꯁꯦ ꯅꯥꯒꯥꯒꯤ ꯑꯣꯏꯔꯣ ꯀꯨꯀꯤꯒꯤ ꯑꯣꯏꯔꯣ ꯍꯣꯠꯅꯖꯕꯗ ꯃꯩꯇꯩꯅ ꯌꯥꯝ ꯍꯦꯟꯅ ꯍꯔꯥꯎꯅꯤ꯫ ꯃꯁꯤꯃ ꯇꯧꯕꯤꯕ ꯌꯥꯏ꯫ ꯑꯗꯨꯒ ꯑꯅꯤꯁꯨꯕꯗ ꯑꯩꯈꯣꯏꯒꯤ ꯂꯩꯔꯤꯕ ꯍꯥꯎꯁꯁꯤ ꯑꯅꯤ ꯂꯩꯍꯟꯕ ꯌꯥꯏ꯫ ꯑꯃꯅ ꯍꯧꯖꯤꯛ ꯍꯧꯖꯤꯛ ꯂꯩꯔꯤꯁꯤ ꯂꯦꯖꯤꯁꯂꯦꯇꯤꯚ ꯑꯦꯁꯦꯝꯕ꯭ꯂꯤꯅꯤ꯫ ꯑꯅꯤꯁꯨꯕꯗ ꯑꯩꯈꯣꯏꯒꯤ ꯃꯥꯒꯤ ꯂꯦꯖꯤꯁꯂꯦꯇꯤꯚ ꯀꯥꯎꯟꯁꯤꯜ ꯂꯩꯕ ꯌꯥꯏ꯫ ꯃꯁꯤ ꯏꯟꯗꯤꯌꯥꯗ ꯁ꯭ꯇꯦꯠ ꯇꯔꯨꯛ ꯂꯩꯔꯤꯕꯅꯤ꯫ ꯑꯗꯨꯅ ꯂꯦꯖꯤꯁꯂꯦꯇꯤꯚ ꯑꯦꯁꯦꯝꯕ꯭ꯂꯤꯁꯤꯅ MLA ꯃꯌꯥꯝ ꯂꯩꯖꯔꯁꯨ, ꯂꯦꯖꯤꯁꯂꯦꯇꯤꯚ ꯀꯥꯎꯟꯁꯤꯜꯁꯤꯗꯁꯨ ꯂꯩꯒꯗꯕ MLAꯁꯤ ꯚꯣꯠ ꯊꯥꯗꯔꯒ ꯂꯥꯛꯀꯗꯕ ꯅꯠꯇꯦ, ꯈꯜꯂꯛꯀꯗꯕꯅꯤ꯫ ꯑꯗꯨꯅ ꯌꯥꯝꯗ꯭ꯔꯕꯗ ꯃꯦꯝꯕꯔ 25, 30 ꯂꯩꯕ ꯀꯥꯟꯗ ꯉꯁꯤ ꯃꯅꯤꯄꯨꯔꯒꯤ ꯃꯥꯏꯀ꯭ꯔꯣ ꯃꯥꯏꯅꯣꯔꯤꯇꯤ ꯑꯣꯏꯔꯤꯕ ꯁꯦ ꯀꯣꯝ, ꯀꯣꯏꯔꯦꯡ, ꯆꯤꯔꯨ, ꯑꯥꯏꯃꯣꯜ, ꯇꯔꯥꯎ, ꯀꯔꯤ ꯀꯔꯤ ꯂꯩꯔꯤꯕ ꯃꯌꯥꯝꯁꯤꯡꯁꯤ ꯂꯣꯏꯅꯃꯛ ꯃꯤꯍꯨꯠ ꯑꯃꯃꯝ ꯂꯥꯛꯆꯔꯒ ꯄꯣꯂꯤꯁꯤ ꯁꯦꯝꯕꯗ, ꯄꯣꯂꯤꯁꯤ ꯏꯝꯄ꯭ꯂꯤꯃꯦꯟ ꯇꯧꯕꯗ MLA ꯑꯃ ꯑꯣꯏꯅ ꯌꯥꯎꯖꯔꯒ ꯂꯩꯕꯗ ꯃꯅꯤꯄꯨꯔꯒꯤ ꯇꯨꯡꯒꯤ ꯐ꯭ꯌꯨꯆꯔꯗ ꯌꯥꯝ ꯀꯥꯟꯅꯕ ꯑꯣꯏꯅꯤ ꯈꯜꯂꯤ꯫ ꯑꯗꯨꯒ ꯆꯤꯡꯒꯤ ꯑꯗꯨꯃꯥꯏꯅ ꯃꯥꯒꯤ ꯂꯦꯖꯤꯁꯂꯦꯇꯤꯚ ꯀꯥꯎꯟꯁꯤꯜꯒꯤ ꯁꯦꯝꯕ ꯃꯇꯝꯗ ꯃꯥꯏꯀ꯭ꯔꯣ ꯃꯥꯏꯅꯣꯔꯤꯇꯤ ꯆꯤꯡꯒꯤꯁꯨ ꯌꯥꯎꯔꯛꯀꯅꯤ꯫ ꯆꯤꯡꯒꯤ ꯃꯥꯏꯀ꯭ꯔꯣ ꯃꯥꯏꯅꯣꯔꯤꯇꯤ ꯍꯥꯏꯔꯗꯤ ꯑꯩꯈꯣꯏꯒꯤ ꯃꯩꯇꯩ ꯇꯥꯔꯤꯕ, ꯃꯩꯇꯩ ꯈꯔ ꯇꯥꯔꯤꯕ ꯃꯣꯔꯦ ꯌꯧꯔꯝꯗꯥꯏꯒꯤ ꯀ꯭ꯋꯥꯊꯥꯒꯤ ꯃꯩꯇꯩ ꯐꯥꯎꯕ MLA ꯑꯣꯏꯔꯛꯄ ꯌꯥꯏꯅ ꯈꯜꯂꯤ꯫ ꯁꯨꯃꯥꯏꯅ ꯇꯧꯗꯅ ꯃꯥꯒꯤ MLA ꯃꯌꯥꯝꯁꯤꯡꯁꯤꯅ ꯀꯥꯟꯅꯕ ꯂꯧꯕ, ꯑꯗꯒꯤꯗꯤ ꯄꯣꯂꯤꯁꯤ ꯁꯦꯝꯕ ꯌꯥꯎꯔꯛꯄ ꯃꯇꯝꯗ ꯑꯩꯅ ꯈꯟꯖꯕꯗꯗꯤ ꯂꯩꯄꯥꯛꯁꯤꯒꯤ ꯇꯨꯡꯒꯤ ꯑꯣꯏꯅ ꯌꯥꯝ ꯁꯥꯡꯅ ꯀꯥꯟꯅꯍꯧꯅꯤ ꯈꯜꯂꯤ꯫ ꯑꯗꯨꯒ ꯍꯧꯖꯤꯛ ꯅꯨꯡꯉꯥꯏꯅꯗ꯭ꯔꯤꯕꯁꯤꯗꯁꯨ ꯑꯣꯇꯣꯅꯣꯃꯁ ꯗꯤꯁꯇ꯭ꯔꯤꯛ ꯀꯥꯎꯟꯁꯤꯜꯁꯤꯗ ꯁꯤꯛꯁ ꯁꯦꯗꯨꯜꯒꯤ ꯑꯗꯨꯃꯥꯏꯅ ꯄꯥꯋꯔ ꯌꯥꯝ ꯄꯤꯁꯜꯂꯒ, ꯑꯦꯝꯄꯥꯋꯔ ꯇꯧꯕꯤꯔꯒ, ꯃꯅꯤꯄꯨꯔꯒꯤ ꯑꯦꯁꯦꯝꯕ꯭ꯂꯤ ꯃꯈꯥꯗ ꯀꯟꯇ꯭ꯔꯣꯜ ꯇꯧꯔꯒ ꯂꯩꯔꯒꯗꯤ ꯃꯅꯤꯄꯨꯔ ꯃꯤꯌꯥꯝꯅꯁꯨ ꯌꯥꯅꯤ ꯈꯜꯂꯤ꯫ ꯑꯗꯨꯒ ꯀꯥꯡꯂꯨꯞ ꯑꯃꯒꯤ ꯌꯥꯅꯕ ꯏꯟꯇꯔꯦꯁꯇ ꯌꯦꯡꯉꯒ ꯊꯕꯛ ꯇꯧꯕꯤꯔꯒꯗꯤ ꯃꯅꯤꯄꯨꯔꯒꯤ ꯃꯔꯥꯏꯕꯛꯁꯤ ꯍꯥꯏꯕ ꯉꯝꯗꯦ꯫ ꯇꯧꯕꯇꯕꯨ ꯍꯧꯖꯤꯛ ꯐꯥꯎꯗ ꯃꯤꯌꯥꯝꯅ ꯈꯪꯉꯤꯁꯤ ꯗꯦꯜꯂꯤꯒꯤ ꯂꯩꯉꯥꯛ ꯌꯥꯝ ꯍꯦꯟꯅ ꯁꯤꯡꯗꯦ, ꯑꯗꯨꯒ ꯃꯅꯤꯄꯨꯔꯒꯤ ꯂꯩꯉꯥꯛ ꯀꯥ ꯍꯦꯟꯅ ꯃꯇꯤꯛ ꯆꯥꯗꯦ꯫ ꯑꯅꯤꯁꯤꯅ ꯃꯔꯝ ꯑꯣꯏꯗꯨꯅ ꯑꯁꯨꯛ ꯌꯥꯝꯅ ꯍꯥꯠꯅꯗꯅ, ꯃꯩ ꯊꯥꯅꯗꯅ, ꯊꯥ 3 ꯐꯥꯖꯤꯜꯂꯛꯀꯗꯧꯔꯕꯁꯤ ꯐꯥꯎꯕꯗ ꯇꯨꯃꯤꯟꯅ ꯂꯩꯕ ꯍꯥꯏꯁꯦ, ꯃꯁꯤ ꯃꯅꯤꯄꯨꯔꯒꯤ ꯃꯤꯌꯥꯝꯅ ꯋꯥꯍꯪ ꯆꯥꯎꯅ ꯍꯪꯉꯤꯕꯁꯦ, ꯃꯁꯤꯒꯤ ꯄꯥꯎꯈꯨꯝ ꯃꯇꯥꯡ ꯆꯥꯅ ꯄꯤꯕ ꯉꯝꯗ꯭ꯔꯒꯗꯤ ꯃꯇꯨꯡ ꯇꯥꯔꯛꯄꯗꯗꯤ ꯃꯅꯤꯄꯨꯔ ꯃꯤꯌꯥꯝꯅ ꯄꯥꯎꯈꯨꯝ ꯊꯤꯔꯛꯀꯅꯤ ꯍꯥꯏꯕꯒꯤ ꯊꯥꯖꯕ ꯂꯩ꯫ ꯊꯣꯛꯏꯕ ꯑꯩꯈꯣꯏꯒꯤ ꯀꯥꯡꯂꯨꯞ ꯑꯅꯤꯒꯤ ꯃꯔꯛꯇ ꯎꯪꯈꯠꯅꯕ ꯑꯃꯗꯤ ꯃꯁꯤꯅ ꯁꯣꯛꯍꯜꯂꯤꯕ ꯃꯩ ꯍꯧꯍꯜꯂꯤꯕꯒꯤ ꯐꯤꯕꯝ ꯑꯁꯤ ꯂꯣꯏꯁꯤꯟꯅꯅꯕ ꯊꯤꯕ ꯍꯥꯏꯕꯁꯤꯗ ꯑꯩꯈꯣꯏꯅ ꯃꯔꯨ ꯑꯣꯏꯅ ꯆꯪꯉꯤꯕꯁꯤ ꯅꯥꯀꯜ ꯑꯅꯤꯃꯛꯀꯤ ꯃꯔꯛꯇ ꯄꯨꯛꯆꯦꯜ ꯁꯦꯡꯅꯕ, ꯂꯣꯏꯅ ꯂꯣꯏꯅꯅ ꯑꯩꯈꯣꯏꯒꯤ ꯂꯩꯉꯥꯛ ꯑꯁꯤꯕꯨ ꯄꯥꯏꯕꯤꯔꯤꯕ ꯁ꯭ꯇꯦꯠ ꯒꯣꯚꯔꯟꯃꯦꯟꯠ ꯑꯃꯁꯨꯡ ꯁꯦꯟꯇꯔꯗ ꯄꯥꯏꯕꯤꯔꯤꯕ ꯁꯦꯟꯇ꯭ꯔꯦꯜ ꯒꯣꯚꯔꯟꯃꯦꯟꯠ ꯑꯅꯤꯅ ꯄꯨꯛꯆꯦꯜ ꯁꯦꯡꯅ ꯑꯔꯣꯟ ꯑꯊꯨꯞ ꯊꯝꯗꯅ ꯍꯧꯖꯤꯛ ꯊꯣꯛꯏꯕꯁꯤꯒꯤ ꯃꯇꯥꯡꯗ ꯃꯤꯌꯥꯝꯗ ꯈꯪꯍꯟꯕꯤꯕ ꯑꯃ ꯆꯪꯉꯤ꯫ ꯂꯣꯏꯅ ꯂꯣꯏꯅꯅ ꯂꯩꯕꯤꯔꯤꯕ ꯁ꯭ꯇꯦꯠ ꯒꯣꯚꯔꯟꯃꯦꯟꯠꯀꯤ ꯑꯣꯊꯣꯔꯤꯇꯤꯁꯤꯅ ꯀꯟꯅ ꯁꯦꯟꯇ꯭ꯔꯦꯜꯒꯤ ꯑꯣꯊꯣꯔꯤꯇꯤꯗꯁꯨ ꯍꯥꯏꯕꯤꯔꯕ ꯃꯇꯨꯡꯗ, ꯁꯦꯟꯇ꯭ꯔꯦꯜꯒꯤ ꯑꯣꯊꯣꯔꯤꯇꯤꯗ ꯂꯩꯕꯤꯔꯤꯕꯁꯤꯡꯁꯤꯅ ꯍꯧꯖꯤꯛ ꯃꯅꯤꯄꯨꯔꯒꯤ ꯃꯇꯥꯡꯁꯤꯗ ꯂꯧꯈꯠꯂꯤꯕ ꯊꯕꯛ ꯊꯧꯔꯝꯁꯤꯡꯁꯤ ꯃꯤꯌꯥꯝꯗ ꯊꯝꯕꯤꯕ ꯑꯃ ꯆꯪꯉꯤ꯫ ꯃꯁꯤ ꯊꯝꯕꯅ ꯃꯤꯌꯥꯝꯗ ꯈꯣꯏꯁꯥꯎꯅꯔꯤꯕ, ꯈꯪꯗꯅ ꯂꯩꯔꯤꯕ, ꯅꯨꯡꯅꯥꯡꯉꯤꯕ, ꯏꯔꯥꯡ ꯑꯁꯤ ꯂꯣꯏꯁꯤꯟꯒꯗ꯭ꯔꯥ ꯂꯣꯏꯁꯤꯜꯂꯣꯏꯗ꯭ꯔꯥ ꯍꯥꯏꯅ ꯀꯌꯥꯝ ꯀꯨꯏꯅ ꯆꯠꯀꯗꯧꯔꯤꯕꯅꯣ ꯍꯥꯏꯅ ꯃꯃꯤꯠꯇꯒꯤ ꯃꯄꯤ ꯄꯥ ꯇꯥꯗꯅ ꯃꯤꯌꯥꯝ ꯃꯌꯥꯝ ꯑꯃ ꯂꯩꯔꯤꯕꯁꯦ, ꯃꯁꯤꯒꯤ ꯅꯨꯡꯅꯥꯡꯕꯁꯤ ꯀꯣꯛꯅꯕꯒꯤꯗꯃꯛꯇ ꯃꯤꯌꯥꯝ ꯃꯥꯡꯗ, ꯑꯗꯒꯤ ꯃꯦꯗꯤꯌꯥꯒꯤ ꯊ꯭ꯔꯣꯡꯗ ꯅꯠꯇ꯭ꯔꯒꯅ ꯑꯦꯅꯤ ꯃꯤꯟꯁꯀꯤ ꯑꯃꯒꯤ ꯂꯧꯈꯠꯂꯒ ꯁꯔꯀꯥꯔꯅ ꯂꯧꯈꯠꯂꯤꯕꯁꯦ ꯁꯤꯅꯤ, ꯂꯣꯏꯁꯤꯟꯅꯅꯕꯅ ꯁꯤ ꯍꯣꯠꯅꯔꯤ ꯍꯥꯏꯕꯒꯤ ꯃꯔꯤꯛ ꯆꯨꯝꯕ ꯑꯗꯨꯝꯕ ꯊꯧꯔꯥꯡꯁꯤꯡ ꯃꯤꯌꯥꯝꯗ ꯊꯝꯐꯝ ꯊꯣꯛꯏ꯫ ꯂꯣꯏꯅ ꯂꯣꯏꯅꯅ ꯑꯩꯈꯣꯏꯒꯤ ꯄꯨꯛꯆꯦꯜ ꯁꯦꯡꯕ ꯍꯥꯏꯕ ꯑꯩꯅ ꯍꯥꯏꯖꯈꯤꯕꯗꯨꯗ ꯃꯈꯣꯏꯗ ꯌꯥꯎꯒꯗꯕꯁꯤ ꯀꯔꯤꯅꯣ? ꯍꯧꯖꯤꯛ ꯊꯣꯛꯏꯕ ꯏꯔꯥꯡꯁꯤꯒꯤ ꯑꯦꯂꯤꯒꯦꯁꯟꯗ ꯅꯥꯀꯜ ꯑꯅꯤꯃꯛꯀꯤ ꯇꯥꯕꯤꯕ ꯆꯪꯉꯤ꯫ ꯃꯩꯇꯩꯒꯤ ꯀꯝꯃꯨꯅꯤꯇꯤ, ꯁꯤꯚꯤꯜ ꯁꯣꯁꯥꯏꯇꯤꯁꯤꯡ ꯍꯥꯏꯕ ꯇꯥꯔꯦ, ꯂꯣꯏꯅ ꯂꯣꯏꯅꯅ ꯒꯣꯔꯃꯦꯟꯒꯤ ꯁꯥꯏꯠꯇꯒꯤꯁꯨ ꯑꯩꯈꯣꯏꯒꯤ ꯂꯩꯔꯤꯕꯁꯤꯗ ꯀꯗꯥꯏꯗꯒꯤ ꯊꯣꯛꯂꯛꯄꯅꯣ ꯍꯥꯏꯕꯒꯤ ꯌꯥꯝ ꯀꯨꯞꯅ ꯑꯩꯈꯣꯏꯒꯤ ꯅꯩꯅꯕ ꯇꯣꯉꯥꯟ ꯇꯣꯉꯥꯟꯕ ꯀꯩꯅꯣ ꯃꯤꯑꯣꯏꯁꯤꯡꯗꯒꯤ ꯐꯣꯡꯗꯣꯛꯄ ꯂꯩꯔꯦ꯫ ꯂꯣꯏꯅ ꯂꯣꯏꯅꯅ ꯑꯁꯣꯝꯒꯤ ꯀꯨꯀꯤꯒꯤ ꯁꯥꯏꯠꯇꯒꯤꯁꯨ, ꯖꯧ ꯀꯨꯀꯤꯒꯤ ꯁꯥꯏꯠꯇꯒꯤꯁꯨ ꯃꯣꯏꯅ ꯍꯥꯏꯔꯤꯁꯤ, ꯃꯈꯣꯏꯁꯤ ꯑꯩꯈꯣꯏꯒꯤ ꯂꯩꯔꯤꯕ ꯒꯣꯔꯃꯦꯟꯁꯤꯅ ꯅꯥꯊꯩꯕꯤꯔꯦ, ꯑꯗꯨꯒ ꯁꯄ꯭ꯔꯦꯁ ꯇꯧꯕꯤꯔꯦ, ꯅꯝꯊꯕꯤꯔꯒ ꯊꯝꯕꯤꯔꯦ, ꯃꯈꯣꯏꯒꯤ ꯔꯥꯏꯠ ꯃꯥꯡꯍꯟꯕꯤꯔꯦ, ꯑꯗꯨꯒ ꯃꯈꯣꯏꯒꯤ ꯂꯩꯐꯝꯅꯆꯤꯡꯕ ꯀꯔꯤ ꯀꯔꯤ ꯃꯌꯥꯝꯁꯤ ꯒꯣꯔꯃꯦꯟꯁꯤꯅ ꯑꯩꯈꯣꯏꯒꯤ ꯍꯦꯟꯅ ꯃꯈꯣꯏꯅ ꯂꯧꯁꯤꯟꯅꯕ ꯍꯣꯠꯅꯔꯒ ꯃꯈꯣꯏꯒꯤ ꯍꯛ ꯈꯨꯗꯤꯡꯃꯛꯁꯤ ꯃꯥꯡꯍꯟꯕꯤꯅꯕ ꯍꯣꯠꯅꯔꯦ ꯍꯥꯏꯕꯒꯤ ꯑꯆꯧꯕ ꯑꯦꯂꯤꯒꯦꯁꯟꯅꯤ꯫ ꯁꯣꯝꯗꯒꯤ ꯂꯩꯔꯤꯕ ꯃꯩꯇꯩꯁꯤꯡꯒꯤ ꯑꯦꯄ꯭ꯔꯤꯍꯦꯟꯁꯟꯅ, ꯑꯗꯨꯒ ꯂꯣꯏꯅ ꯂꯣꯏꯅꯅ ꯀꯩꯅꯣꯒꯤ ꯑꯩꯈꯣꯏꯒꯤ ꯒꯣꯔꯃꯦꯟꯅ ꯂꯧꯈꯠꯂꯛꯄ ꯄꯣꯠ ꯃꯌꯥꯝꯁꯨ ꯂꯩꯔꯦ꯫ ꯑꯗꯨꯒ ꯃꯔꯨꯑꯣꯏꯅ ꯃꯩꯇꯩꯁꯤꯡꯒꯤ ꯑꯦꯄ꯭ꯔꯤꯍꯦꯟꯁꯟꯗꯅ ꯂꯩꯔꯤꯁꯤ, ꯃꯅꯤꯄꯨꯔꯗ ꯂꯩꯔꯤꯕ ꯐꯤꯕꯝꯁꯤꯗ ꯇꯣꯉꯥꯟ ꯇꯣꯉꯥꯟꯕ ꯂꯤꯁꯥꯡ ꯁꯤꯠꯅ ꯑꯩꯈꯣꯏꯒꯤ ꯆꯍꯤ ꯈꯔꯒꯤ ꯃꯃꯥꯡꯗ ꯌꯦꯡꯈꯠꯂꯛꯄ ꯃꯇꯝꯗ, ꯍꯟꯗꯛ ꯆꯠꯊꯔꯛꯏꯕ ꯑꯩꯈꯣꯏꯒꯤ ꯄꯣꯄꯤ ꯄ꯭ꯂꯥꯟꯇꯦꯁꯟꯒꯤ ꯊꯕꯛꯁꯤꯡ, ꯂꯣꯏꯅꯅ ꯃ꯭ꯌꯥꯟꯃꯥꯔ ꯁꯥꯏꯠꯇ ꯂꯩꯕ ꯇꯣꯉꯥꯟ ꯇꯣꯉꯥꯟꯕ ꯑꯩꯈꯣꯏꯒꯤ ꯏꯍꯧ ꯇꯧꯔꯤꯕ ꯀꯥꯡꯕꯨ, ꯏꯟꯗꯤꯌꯥ ꯃꯅꯨꯡꯗ ꯇꯧꯕ ꯅꯠꯇꯕ, ꯑꯁꯣꯝꯒꯤ ꯋꯥꯡꯃꯗ ꯃ꯭ꯌꯥꯟꯃꯥꯔ ꯒꯣꯔꯃꯦꯟꯒꯤ ꯃꯥꯌꯣꯛꯇ ꯇꯧꯔꯤꯕ ꯑꯗꯨꯒꯨꯝꯕ ꯀꯥꯡꯕꯨ ꯃꯌꯥꯝꯗꯨꯅ ꯃꯅꯤꯄꯨꯔꯗ ꯍꯥꯏꯖꯤꯜꯂꯛꯑꯒ ꯑꯩꯈꯣꯏꯒꯤ ꯏꯍꯧꯁꯤꯗ ꯑꯩꯈꯣꯏꯒꯤ ꯃꯅꯤꯄꯨꯔꯒꯤ ꯁꯥꯟꯇꯤꯒꯤ ꯐꯤꯕꯝ, ꯄꯤꯁꯀꯤ ꯐꯤꯕꯝ ꯂꯩꯔꯝꯃꯤꯕ ꯑꯁꯤꯗ ꯊꯨꯒꯥꯏꯔꯀꯥꯟꯗ ꯑꯩꯈꯣꯏꯒꯤ ꯁꯥꯟꯇꯤꯁꯤ ꯊꯨꯒꯥꯏꯕ꯭ꯔꯥ ꯍꯥꯏꯕꯒꯤ ꯆꯤꯡꯅꯕꯒꯤ ꯋꯥ ꯃꯌꯥꯝ ꯑꯃ ꯊꯣꯛꯏ꯫ ꯑꯗꯨꯅ ꯁꯤꯒꯨꯝꯕ ꯀꯟꯐ꯭ꯂꯤꯛꯇꯤꯡ ꯑꯣꯏꯕ ꯃꯥꯏꯀꯩ ꯑꯅꯤꯒꯤ ꯔꯤꯄꯣꯔꯠ ꯂꯩꯕꯅꯤꯅ, ꯀꯟꯐ꯭ꯂꯤꯛꯇꯤꯡ ꯑꯣꯏꯔꯤꯕ ꯔꯤꯄꯣꯔꯠꯁꯦ ꯒꯣꯔꯃꯦꯟꯅ ꯁꯦꯡꯗꯣꯛꯄ ꯊꯣꯛꯏ꯫ ꯀꯔꯝꯕ ꯒꯣꯔꯃꯦꯟꯅ? ꯁꯦꯟꯇ꯭ꯔꯦꯜ ꯒꯣꯔꯃꯦꯟꯅꯁꯨ ꯇꯉꯥꯏ ꯐꯗꯅ ꯃ꯭ꯌꯥꯟꯃꯥꯔ ꯁꯥꯏꯠꯇ ꯂꯩꯔꯤꯕ ꯃꯤꯑꯣꯏꯁꯤꯡ ꯆꯪꯉꯛꯑꯀꯥꯟꯗ ꯑꯩꯈꯣꯏ ꯁꯤꯗ ꯍꯧꯖꯤꯛ ꯊꯣꯛꯏꯕ ꯏꯍꯧꯁꯤꯗ ꯃꯇꯦꯡ ꯄꯥꯡꯁꯤꯜꯂꯕ꯭ꯔꯥ, ꯅꯠꯇ꯭ꯔꯒꯅ ꯅꯥꯔꯀꯣ ꯇꯦꯔꯣꯔꯤꯁ ꯍꯥꯏꯅ ꯃꯌꯥꯝꯅ ꯌꯥꯝ ꯍꯥꯏꯅꯔꯤꯕꯁꯤꯒꯤ ꯄꯣꯠꯁꯦ ꯂꯩꯔꯕ ꯖꯥꯠꯂꯥ? ꯑꯗꯨꯒ ꯂꯩ ꯂꯩꯇꯦ ꯍꯥꯏꯕꯁꯤ ꯒꯣꯔꯃꯦꯟꯒꯤ ꯃꯥꯏꯀꯩꯗꯒꯤ ꯃꯁꯤ ꯌꯥꯝ ꯆꯥꯎꯅ ꯃꯤ ꯈꯨꯗꯤꯡꯃꯛꯇ, ꯑꯩꯈꯣꯏ ꯃꯤꯌꯥꯝꯗ ꯐꯣꯡꯗꯣꯛꯄ ꯑꯃ ꯆꯪꯉꯤ꯫ ꯃꯔꯝꯗꯤ ꯑꯩꯅ ꯃꯁꯤ ꯍꯥꯏꯖꯔꯛꯏꯕꯒꯤ ꯃꯔꯝꯗꯤ, ꯍꯟꯗꯛꯇ ꯏꯀꯨꯏ ꯀꯨꯏꯗꯅ ꯑꯩꯈꯣꯏꯒꯤ ꯃꯅꯤꯄꯨꯔꯒꯤ ꯒꯕꯔꯅꯔ ꯑꯅꯨꯁꯨꯏꯌꯥ ꯎꯏꯀꯦꯅ ꯍꯥꯏꯕꯤꯈꯤꯕ, ꯐꯣꯡꯗꯣꯛꯈꯤꯕ ꯄꯣꯠꯇ ꯊꯣꯛꯏꯕ ꯏꯔꯥꯡꯁꯤ ꯃꯄꯥꯟꯗꯒꯤ ꯆꯪꯉꯛꯄ ꯑꯗꯨꯒꯨꯝꯕ ꯈꯨꯠ ꯌꯥꯎꯕ꯭ꯔꯥ ꯍꯥꯏꯕꯒꯤ ꯆꯤꯡꯅꯩ ꯍꯥꯏꯅ ꯐꯣꯡꯗꯣꯛꯈꯤꯕ, ꯃꯥꯅ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡ ꯌꯦꯡꯁꯤꯟꯕ ꯆꯠꯄ ꯃꯇꯝꯗ, ꯑꯗꯨꯒ ꯂꯣꯏꯅ ꯂꯣꯏꯅꯅ ꯃꯗꯨꯒꯤ ꯄꯣꯠꯇꯨ ꯃꯦꯗꯤꯌꯥꯗ ꯊꯣꯛꯂꯛꯄ, ꯑꯗꯨꯒ ꯊꯣꯛꯂꯛꯑꯕ ꯃꯇꯨꯡꯗ ꯖꯨꯂꯥꯏꯒꯤ 11ꯗ ꯒꯕꯔꯅꯔꯒꯤ ꯑꯣꯐꯤꯁꯅ ꯑꯃꯨꯛ ꯑꯗꯨꯒꯨꯝꯕ ꯋꯥꯍꯩ ꯍꯥꯏꯈꯤꯕ ꯂꯩꯇꯦ, ꯃꯥꯅ ꯍꯥꯏꯈꯤꯕ ꯂꯩꯇꯦ ꯍꯥꯏꯕꯗꯤ ꯅꯠꯇꯦ, ꯃꯥꯅ ꯍꯥꯏꯔꯤꯕ ꯄꯣꯠꯇꯨ ꯃꯤꯁꯏꯟꯇꯔꯄ꯭ꯔꯤꯠ ꯇꯧꯏ ꯍꯥꯏꯅ ꯃꯥꯅ ꯐꯣꯡꯗꯣꯛꯈꯤꯕ ꯋꯥꯐꯝ ꯑꯗꯨꯅ ꯑꯩꯈꯣꯏꯅ ꯈꯪꯉꯦ ꯃꯗꯨꯗꯤ ꯍꯤꯔꯝ ꯑꯁꯤꯗ ꯈꯔ ꯃꯅꯨꯡꯗ ꯀꯔꯤꯒꯨꯝꯕ ꯈꯔ ꯂꯩꯔꯕ꯭ꯔꯥ꯫ ꯑꯗꯨꯒ ꯍꯧꯖꯤꯛ ꯍꯧꯖꯤꯛꯁꯤ ꯃꯅꯤꯄꯨꯔ ꯒꯣꯔꯃꯦꯟꯅꯁꯨ ꯌꯥꯝ ꯇꯣꯏꯅ ꯑꯩꯈꯣꯏꯒꯤ ꯄꯥꯎꯃꯤ ꯑꯣꯏꯔꯨꯕꯅꯤꯅ ꯑꯩꯈꯣꯏꯅ ꯆꯠꯂꯨꯕ ꯔꯤꯄꯣꯔꯠ ꯆꯠꯂꯨꯕ ꯃꯇꯝꯗ ꯑꯋꯥꯕ ꯇꯥꯔꯤꯕ, ꯃꯥꯌꯣꯛꯅꯔꯤꯕ ꯈꯨꯟꯃꯤꯁꯤꯡ, ꯈꯨꯟꯖꯥꯁꯤꯡꯅ ꯐꯣꯡꯗꯣꯔꯛꯄꯗ ꯀꯔꯤꯒꯤꯗꯃꯛꯇ ꯑꯁꯨꯛ ꯌꯥꯝꯕ ꯄꯦꯔꯥꯃꯤꯂꯤꯇꯔꯤ ꯐꯣꯔꯁ ꯃꯅꯤꯄꯨꯔꯗ ꯂꯥꯛꯑꯕ ꯃꯇꯝꯁꯤꯗ ꯀꯔꯤꯒꯤꯗꯃꯛꯇ ꯏꯔꯥꯡꯁꯤ ꯊꯣꯛꯏꯕꯅꯣ, ꯃꯈꯣꯏ ꯗꯤꯄ꯭ꯂꯣꯏ ꯇꯧꯗ꯭ꯔꯤꯕꯅꯣ ꯍꯥꯏꯕꯒꯤ ꯀꯩꯅꯣ, ꯋꯥꯍꯪ ꯌꯥꯝ ꯆꯥꯎꯅ ꯍꯪꯉꯦ꯫ ꯑꯗꯨꯅ ꯁ꯭ꯇꯦꯠ ꯒꯣꯚꯔꯟꯃꯦꯟꯠꯁꯤꯅ ꯍꯧꯖꯤꯛ ꯂꯩꯔꯤꯕ ꯆꯤꯐ ꯃꯤꯅꯤꯁꯇꯔ ꯑꯦꯟ ꯕꯤꯔꯦꯟ ꯁꯤꯡꯒꯤ ꯁꯔꯀꯥꯔꯁꯤꯅ ꯍꯧꯖꯤꯛ ꯑꯩꯈꯣꯏꯒꯤ ꯄꯣꯠꯁꯤꯗ ꯁꯦꯀ꯭ꯌꯨꯔꯤꯇꯤ ꯗꯤꯄ꯭ꯂꯣꯏ ꯇꯧꯕꯗ ꯑꯁꯨꯛ ꯌꯥꯝꯅ ꯑꯩꯈꯣꯏꯅ ꯉꯝꯗ꯭ꯔꯤꯕ, ꯃꯁꯤꯗ ꯐꯣꯔꯁ ꯁꯤꯖꯤꯟꯅꯕ ꯉꯝꯗ꯭ꯔꯤꯕ, ꯑꯗꯨꯒ ꯅꯝꯗꯅ ꯏꯔꯥꯡ ꯊꯣꯛꯍꯟꯗꯕ, ꯉꯥꯛ ꯁꯦꯟꯗꯅ ꯇꯧꯕ ꯉꯝꯗ꯭ꯔꯤꯕ, ꯁꯤꯅ ꯀꯔꯤꯒꯤꯅꯣ ꯍꯥꯏꯕꯅꯆꯤꯡꯕ ꯌꯥꯝꯅ ꯑꯩꯈꯣꯏꯒꯤ ꯅꯥꯈꯩ ꯁꯦꯡꯕ ꯋꯥꯐꯝ ꯑꯃ ꯃꯤꯌꯥꯝꯗ ꯊꯝꯐꯝ ꯊꯣꯛꯏ꯫ ꯍꯥꯏꯕꯗꯤ ꯑꯩꯅ ꯃꯁꯤ ꯍꯧꯗꯣꯛꯆꯔꯤꯕꯒꯤ ꯃꯔꯝꯗꯤ ꯇꯁꯦꯡ ꯇꯁꯦꯡꯅ ꯁ꯭ꯇꯦꯠ ꯒꯣꯚꯔꯟꯃꯦꯟꯠꯁꯤ ꯑꯥꯔꯇꯤꯀꯜ 3, ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 355ꯀꯤ ꯀꯩꯅꯣ ꯆꯠꯅꯔꯕꯒꯤ ꯃꯇꯨꯡꯗ, ꯆꯠꯅꯕ ꯑꯦꯛꯁꯔꯁꯥꯏꯁ ꯇꯧꯔꯕꯒꯤ ꯃꯇꯨꯡꯗ ꯁ꯭ꯇꯦꯠ ꯒꯣꯚꯔꯟꯃꯦꯟꯠꯁꯤ ꯄꯥꯡꯒꯜ ꯂꯩꯍꯟꯗ꯭ꯔꯕ꯭ꯔꯥ ꯍꯥꯏꯕꯗꯨ ꯃꯤꯌꯥꯝꯗ ꯈꯪꯕ ꯊꯣꯛꯏ꯫ ꯑꯗꯨꯅ ꯀꯔꯤꯒꯨꯝꯕ ꯁ꯭ꯇꯦꯠ ꯒꯣꯚꯔꯟꯃꯦꯟꯠꯁꯤꯅ ꯇꯁꯦꯡꯅ ꯃꯗꯨꯋꯥꯏꯒꯤ ꯃꯇꯥꯡꯗ ꯄꯥꯡꯒꯜ ꯂꯩꯇ꯭ꯔꯦ ꯍꯥꯏꯔꯒꯗꯤ ꯃꯤꯌꯥꯝꯗꯁꯨ ꯈꯪꯍꯟꯐꯝ ꯊꯣꯛꯏ꯫ ꯂꯩꯔꯦ ꯍꯥꯏꯔꯒꯅ ꯍꯧꯖꯤꯛ ꯇꯧꯔꯤꯕꯁꯤꯗ ꯇꯉꯥꯏ ꯐꯗꯅ ꯑꯦꯛꯁꯟ ꯃꯌꯥꯝ ꯑꯃ ꯂꯧꯊꯣꯛꯐꯝ ꯊꯣꯛꯏ꯫ ꯂꯧꯈꯠꯐꯝ ꯊꯣꯛꯏ꯫ ꯑꯗꯨꯅ ꯂꯣꯏꯁꯤꯟꯕꯒꯤ ꯂꯝꯕꯤ ꯊꯤꯕ ꯍꯥꯏꯕꯁꯤꯗ ꯇꯦꯕꯜꯗ ꯐꯝꯃꯒ ꯋꯥꯔꯤ ꯁꯥꯟꯅꯗꯕꯗꯤ ꯌꯥꯔꯣꯏꯗꯕꯅꯤꯅ, ꯍꯥꯏꯔꯛꯏꯕ ꯄꯣꯠꯁꯤ ꯑꯩꯈꯣꯏꯒꯤ ꯅꯥꯀꯜ ꯑꯃꯗꯒꯤ ꯍꯥꯏꯔꯛꯏꯕꯁꯤ ꯇꯉꯥꯏ ꯐꯗꯅ ꯆꯤꯐ ꯃꯤꯅꯤꯁꯇꯔꯒꯤ ꯑꯦꯒꯦꯟꯁꯇ ꯌꯥꯝꯅ ꯍꯥꯏꯕꯒꯤ ꯃꯑꯣꯡ ꯑꯃꯁꯨ ꯎꯏ꯫ ꯀꯔꯤꯒꯤ ꯆꯤꯐ ꯃꯤꯅꯤꯁꯇꯔꯒꯤ ꯑꯦꯒꯦꯟꯁꯇ ꯍꯥꯏꯔꯤꯕꯅꯣ ꯍꯥꯏꯕꯗꯨꯁꯨ ꯑꯩꯈꯣꯏꯅ ꯈꯪꯉꯤ꯫ ꯍꯧꯖꯤꯛꯇꯤ ꯇꯁꯦꯡꯅ ꯆꯪꯁꯤꯟꯈ꯭ꯔꯦ, ꯆꯪꯁꯤꯟꯈ꯭ꯔꯒ ꯃꯩ ꯍꯧꯔꯕꯅꯤꯅ, ꯃꯩ ꯍꯧꯔꯒ ꯂꯩꯔꯕꯅꯤꯅ, ꯃꯩ ꯍꯧꯕꯁꯤ ꯃꯨꯊꯠꯅꯕꯒꯤꯗꯃꯛꯇ ꯅꯥꯀꯜ ꯑꯅꯤꯒꯤ ꯃꯔꯛꯇ ꯍꯥꯏꯕꯁꯤꯗ ꯅꯥꯀꯜ ꯑꯅꯤ ꯈꯛꯇꯅ ꯌꯥꯔꯣꯏꯗꯕꯅꯤꯅ, ꯑꯅꯗꯔ ꯊꯥꯔꯠ ꯄꯥꯔꯇꯤ ꯍꯥꯏꯕꯗꯤ ꯂꯩꯔꯤꯕ ꯃꯄꯤ ꯃꯄꯥ ꯑꯣꯏꯅ ꯂꯩꯕꯤꯔꯤꯕ ꯁꯦꯟꯇ꯭ꯔꯦꯜ ꯒꯣꯚꯔꯟꯃꯦꯟꯠꯀꯤ ꯂꯨꯆꯤꯡꯕꯁꯤꯡꯁꯤꯅ ꯃꯈꯣꯏ ꯑꯅꯤꯃꯛꯁꯤ ꯀꯧꯔꯒ ꯐꯝꯃꯤꯟꯅꯔꯒ ꯋꯥꯔꯤ ꯁꯥꯟꯅꯔꯕ ꯃꯇꯨꯡꯗ, ꯑꯃꯅ ꯄꯥꯝꯕꯅ ꯀꯗꯥꯏꯅꯣ, ꯑꯃꯅ ꯄꯥꯝꯕꯅ ꯀꯗꯥꯏꯅꯣ ꯍꯥꯏꯕꯒꯤ ꯑꯗꯨꯒꯤ ꯄꯣꯠꯇꯨꯃ ꯑꯩꯈꯣꯏꯒꯤ ꯕꯦꯂꯦꯟꯁ ꯇꯧꯐꯝ ꯑꯃ ꯊꯣꯛꯑꯦ ꯍꯥꯏꯕꯗꯨꯅꯦ ꯑꯩꯅ ꯇꯥꯖꯅꯤꯡꯉꯤꯁꯦ꯫ ꯑꯗꯨꯅ ꯂꯣꯏꯁꯤꯟꯅꯅꯕ ꯍꯣꯠꯅꯕꯗ ꯃꯇꯝ ꯈꯔꯗꯤ ꯆꯪꯈꯤꯒꯅꯤ, ꯑꯗꯨꯕꯨ ꯍꯥꯏꯕꯗꯤ ꯁꯣꯛꯈ꯭ꯔꯕꯅꯤꯅ ꯁꯣꯏꯕ ꯄꯣꯠꯇꯣ, ꯑꯗꯨꯕꯨ ꯍꯥꯟꯅ ꯍꯥꯟꯅꯒꯤ ꯐꯤꯕꯝꯗ ꯇꯥꯔꯛꯅꯕ ꯍꯣꯠꯅꯕ ꯑꯃ ꯌꯥꯎꯗ꯭ꯔꯒꯗꯤ ꯃꯥꯂꯣꯝ ꯂꯩꯅꯗꯅ ꯇꯨꯡ ꯀꯣꯏꯅ ꯂꯩꯈꯤꯒꯗꯕ ꯐꯤꯕꯝ ꯑꯃ ꯂꯩ꯫ ꯍꯥꯏꯕꯗꯤ ꯑꯩꯈꯣꯏꯅ ꯌꯦꯡꯕ ꯃꯇꯝꯗ ꯉꯁꯤꯃꯛ ꯈꯪꯉꯤ, ꯑꯩꯈꯣꯏꯅ ꯉꯁꯤꯁꯤ ꯑꯩꯈꯣꯏꯅ ꯈꯪꯖꯕꯁꯤ ꯀꯔꯤꯅꯣꯗ, ꯒꯨꯒꯜꯁ ꯃꯦꯞꯀꯤ ꯀꯩꯅꯣꯁꯦ ꯑꯩꯈꯣꯏ ꯅꯣꯡꯅ ꯃꯣꯏ ꯑꯞꯗꯦꯠ ꯇꯧꯔꯛꯑꯦ꯫ ꯇꯧꯔꯛꯄꯁꯤꯗ ꯆꯨꯔꯆꯥꯟꯄꯨꯔꯗ ꯂꯩꯔꯝꯕ ꯈꯨꯃꯨꯖꯥꯝꯕ ꯂꯩꯀꯥꯏ, ꯈꯨꯒꯥ ꯇꯝꯄꯥꯛꯅꯆꯤꯡꯕ ꯃꯐꯝ ꯀꯌꯥ ꯑꯁꯤ ꯂꯣꯏꯅ ꯊꯨꯒꯥꯏꯕꯒꯤ ꯄꯣꯠ ꯑꯃ ꯂꯩ꯫ ꯃꯈꯣꯏꯁꯤꯗ ꯑꯩꯈꯣꯏ ꯃꯤ ꯍꯥꯟꯅ ꯂꯩꯔꯝꯃꯒ ꯂꯩꯇꯕꯒꯤ ꯄꯣꯠ ꯑꯃ ꯂꯩ꯫ ꯁꯤꯗꯁꯨ ꯑꯗꯨ ꯉꯥꯏꯔꯦ, ꯏꯝꯐꯥꯜ ꯃꯅꯨꯡꯗꯁꯨ ꯃꯐꯝ ꯈꯔꯗ ꯇꯣꯉꯥꯟ ꯇꯣꯉꯥꯟꯕ ꯌꯨꯝ ꯀꯩ ꯊꯨꯒꯥꯏꯕ ꯌꯥꯎꯕ ꯃꯤꯑꯣꯏ ꯈꯔꯒꯤ ꯑꯗꯨꯝ ꯂꯩ꯫ ꯍꯥꯏꯔꯤꯕꯁꯤꯡꯁꯤ ꯑꯩꯈꯣꯏꯅ ꯑꯃꯨꯛ ꯀꯩꯅꯣꯁꯤ ꯔꯦꯁꯇꯣꯔ ꯇꯧꯅꯕꯒꯤꯗꯃꯛꯇ ꯃꯈꯣꯏꯁꯤꯡꯁꯤꯒꯤ ꯄ꯭ꯔꯣꯇꯦꯛꯁꯟ ꯄꯤꯒꯅꯤ ꯍꯥꯏꯅ ꯂꯩꯔꯤꯕ ꯃꯐꯝ ꯑꯅꯤꯁꯤꯒꯤꯁꯦ ꯗꯤꯁꯇ꯭ꯔꯤꯛ ꯑꯦꯗꯃꯤꯅꯤꯁꯇ꯭ꯔꯦꯁꯟ ꯆꯨꯔꯆꯥꯟꯄꯨꯔꯒꯤ ꯁꯥꯏꯠꯇꯒꯤꯁꯨ ꯄꯤꯕ ꯇꯥꯔꯦ, ꯏꯝꯐꯥꯜ ꯂꯣꯝꯗ ꯂꯩꯔꯤꯕ ꯑꯗꯨꯒ ꯇꯝꯄꯥꯛꯀꯤꯁꯤꯗ ꯂꯩꯔꯤꯕꯁꯤꯡꯅꯁꯨ ꯗꯤꯁꯇ꯭ꯔꯤꯛ ꯑꯦꯗꯃꯤꯅꯤꯁꯇ꯭ꯔꯦꯇꯔꯁꯤꯡꯅ, ꯑꯦꯗꯃꯤꯅꯤꯁꯇ꯭ꯔꯦꯁꯟꯅ ꯂꯩꯔꯤꯕ ꯃꯤꯄꯨꯝ ꯈꯨꯗꯤꯡꯃꯛ ꯑꯃꯠꯇꯅꯤ꯫ ꯃꯁꯤꯗꯩꯁꯤꯗ ꯁꯤꯅ ꯖꯧ ꯀꯨꯀꯤꯅꯤ ꯍꯥꯏꯕꯒꯤ ꯋꯥꯐꯝꯁꯨ ꯇꯣꯛꯊꯣꯛꯑꯕ, ꯁꯤꯅ ꯃꯩꯇꯩꯅꯤ ꯍꯥꯏꯕꯒꯤ ꯋꯥꯐꯝ ꯇꯣꯛꯊꯣꯛꯑꯒ, ꯑꯅꯤꯃꯛꯀꯤ ꯃꯈꯣꯏꯅ ꯃꯥꯒꯤ ꯃꯐꯝꯁꯤꯡꯗꯨꯗ ꯆꯪꯖꯔꯒ ꯂꯩꯕ ꯌꯥꯅꯕꯒꯤ ꯐꯨꯜ ꯄ꯭ꯔꯨꯐ ꯁꯦꯀ꯭ꯌꯨꯔꯤꯇꯤꯒꯤ ꯄꯣꯠ ꯑꯃ ꯂꯥꯛꯑꯕ ꯃꯇꯝꯗ, ꯑꯩꯈꯣꯏꯒꯤ ꯌꯦꯛꯅꯕꯒꯤ ꯄꯣꯠ, ꯁꯤꯗꯩꯁꯤꯗ ꯑꯦꯅꯤꯃꯤꯇꯤ ꯂꯩꯔꯤꯕ, ꯅꯨꯡꯁꯤꯅꯗꯕꯒꯤ ꯄꯣꯠ ꯑꯃ ꯂꯩꯔꯤꯁꯤꯒꯤ ꯇꯥꯏꯁꯤꯟꯅꯅꯕꯒꯤ ꯌꯥꯝ ꯆꯥꯎꯕ ꯃꯆꯥꯛ ꯑꯃ ꯑꯣꯏꯒꯗꯧꯔꯤꯕꯅꯤꯅ, ꯍꯥꯏꯔꯤꯕꯁꯤꯗꯒꯤ ꯍꯧꯔꯀꯥꯟꯗ ꯑꯩꯈꯣꯏꯒꯤ ꯒꯣꯔꯃꯦꯟꯅ ꯇ꯭ꯔꯁ ꯕꯤꯜꯗꯤꯡ ꯍꯥꯏꯕ ꯇꯥꯔꯦ, ꯄꯕ꯭ꯂꯤꯛꯁꯤꯡꯁꯤꯒ ꯃꯤꯌꯥꯏꯁꯤꯡꯁꯤ ꯑꯩꯈꯣꯏꯒꯤ ꯎꯅꯕ ꯌꯥꯗ꯭ꯔꯤꯕꯁꯤꯡꯁꯤ ꯎꯅꯍꯟꯅꯕꯒꯤ ꯃꯆꯥꯛꯁꯤ ꯃꯈꯣꯏꯒꯤ ꯃꯊꯛꯇ ꯂꯩꯔꯤꯕꯁꯤꯡꯗꯨ ꯅꯤꯡꯊꯤꯖꯅ ꯋꯥꯔꯤ ꯁꯥꯟꯅꯔꯕ ꯃꯇꯨꯡꯗ, ꯂꯥꯛꯏꯕꯁꯤꯡꯁꯤ ꯄꯥꯏꯈꯠꯄ ꯇꯉꯥꯏ ꯐꯗꯕ꯭ꯔꯥ ꯍꯥꯏꯅ ꯈꯜꯂꯤ꯫ ꯑꯗꯨꯒ ꯃꯤꯒꯤ ꯑꯋꯥꯕ ꯇꯥꯕꯁꯤꯡꯁꯤ ꯑꯩꯈꯣꯏꯅ ꯌꯨꯝ ꯂꯩꯇꯗꯅ ꯆꯦꯜꯂꯒꯗꯤ ꯑꯋꯥꯕ ꯑꯗꯨꯝ ꯇꯥꯕ ꯇꯥꯕꯅꯤ, ꯑꯅꯥ ꯂꯥꯏꯌꯦꯡꯒꯤ ꯈꯨꯗꯣꯡꯆꯥꯗꯕ ꯑꯗꯨꯝ ꯃꯥꯌꯣꯛꯅꯕ ꯇꯥꯕꯅꯤ꯫ ꯍꯥꯏꯔꯤꯕꯁꯤꯡꯁꯤ ꯑꯩꯈꯣꯏꯒꯤ ꯂꯩꯉꯥꯛꯀꯤ ꯂꯩꯕꯤꯔꯤꯕꯁꯤꯡꯁꯤꯅ ꯅꯤꯡꯊꯤꯖꯅ ꯌꯥꯝ ꯆꯦꯛꯁꯤꯟꯅ ꯊꯕꯛ ꯊꯧꯔꯝ ꯂꯧꯈꯠꯂꯒ ꯑꯅꯥꯕ ꯑꯗꯒꯤ ꯑꯋꯥꯕꯁꯤꯡꯁꯤ ꯅꯤꯡꯊꯤꯖꯅ ꯂꯥꯌꯦꯡꯕꯤꯕ, ꯋꯥꯠꯍꯟꯗꯕ, ꯅꯤꯡꯉꯝꯗꯕ ꯄꯣꯛꯍꯟꯗꯕ, ꯁꯥꯎꯅꯤꯡꯕ ꯄꯣꯛꯍꯟꯗꯕ, ꯀꯩꯁꯨ ꯅꯠꯇꯕ ꯊꯧꯗꯣꯛ ꯈꯔꯕꯨ ꯑꯩꯈꯣꯏꯅ ꯃꯦꯗꯤꯌꯥꯗ ꯀꯔꯤꯗ ꯃꯥꯒꯤ ꯂꯨꯆꯤꯡꯕ, ꯑꯩꯈꯣꯏ ꯂꯨꯆꯤꯡꯕꯁꯤꯡ ꯅꯠꯇ꯭ꯔꯒ ꯑꯇꯣꯞꯄ ꯀꯥꯡꯕꯨꯒꯤ ꯂꯨꯆꯤꯡꯕꯁꯤꯡꯅ ꯃꯦꯗꯤꯌꯥꯗ ꯀꯔꯤꯗ ꯃꯈꯣꯏꯅ ꯍꯦꯛꯇ ꯍꯥꯏꯔꯀꯥꯟꯗ ꯏꯔꯥꯡꯁꯤ ꯍꯧꯒꯠꯂꯛꯅꯕꯒꯤ ꯑꯗꯨꯒꯨꯝꯕ ꯊꯕꯛ ꯊꯧꯔꯝꯁꯤꯡ ꯂꯧꯈꯠꯄꯁꯤꯁꯨ ꯇꯣꯛꯄꯤꯕ, ꯇꯣꯛꯍꯟꯕꯤꯕ ꯑꯃꯗꯤ ꯇꯣꯛꯄꯤꯕ꯫ ꯁꯤꯒꯨꯝꯕ ꯊꯕꯛ ꯃꯌꯥꯝꯁꯤ ꯇꯧꯔꯀꯥꯟꯗ ꯃꯔꯨꯑꯣꯏꯅ ꯋꯥꯔꯤ ꯁꯥꯟꯅꯔꯕ ꯃꯇꯨꯡꯗ ꯑꯩꯈꯣꯏꯒꯤ ꯂꯣꯏꯁꯤꯟꯒꯗꯕꯅꯤ ꯍꯥꯏꯅ ꯈꯜꯂꯤ꯫ ꯃꯁꯤꯒꯤ ꯋꯥꯔꯤ ꯁꯥꯟꯅꯕꯁꯤꯒꯤ ꯃꯦꯟ ꯑꯣꯏꯅ ꯊꯧꯗꯥꯡ ꯂꯧꯒꯗꯕꯗꯤ ꯁꯦꯟꯇ꯭ꯔꯦꯜ ꯒꯣꯚꯔꯟꯃꯦꯟꯠꯀꯤ ꯑꯣꯊꯣꯔꯤꯇꯤꯁꯤꯁꯨ ꯑꯃ ꯑꯣꯏ ꯍꯥꯏꯅ ꯑꯩꯉꯣꯟꯗꯗꯤ ꯑꯗꯨꯃꯥꯏꯅ ꯐꯥꯎꯖꯩ ꯍꯥꯏꯕ ꯇꯥꯔꯦ꯫ ꯍꯧꯖꯤꯛ ꯆꯠꯊꯔꯤꯕ ꯂꯥꯜ ꯍꯥꯏꯒꯗ꯭ꯔꯥ, ꯚꯥꯏꯑꯣꯂꯦꯟꯁ ꯍꯥꯏꯒꯗ꯭ꯔꯥ, ꯆꯠꯊꯔꯤꯕꯁꯦ, ꯃꯁꯤꯗꯤ ꯀꯨꯀꯤꯒ ꯃꯩꯇꯩꯒ ꯇꯧꯅꯕ ꯅꯠꯇꯦ꯫ ꯇꯁꯦꯡꯅ ꯃꯄꯥꯟꯗꯒꯤ ꯆꯪꯉꯛꯄ, ꯃ꯭ꯌꯥꯟꯃꯥꯔꯗꯒꯤ ꯆꯪꯉꯛꯄ ꯀꯨꯀꯤ, ꯑꯗꯨꯒ ꯗ꯭ꯔꯒ ꯂꯂꯣꯟꯕ ꯀꯥꯡꯕꯨ, ꯅꯥꯔꯀꯣ ꯇꯦꯔꯣꯔꯤꯖꯝ ꯍꯥꯏꯅ ꯈꯪꯅꯔꯤꯕ ꯀꯥꯡꯕꯨ ꯑꯁꯤꯅ ꯃꯅꯤꯄꯨꯔꯗ ꯂꯩꯔꯤꯕ ꯑꯗꯨꯒꯨꯝꯕ ꯀꯨꯀꯤ ꯂꯥꯜꯍꯧꯕ ꯒ꯭ꯔꯨꯞꯁꯤꯡ ꯑꯗꯨꯒ ꯂꯧꯇꯨꯅꯔꯒ, ꯑꯗꯨꯒꯨꯝꯕ ꯃꯈꯣꯏ ꯇꯣꯉꯥꯟꯕ ꯀꯨꯀꯤ ꯂꯦꯟ ꯑꯃ ꯁꯥꯅꯅꯕ ꯆꯪꯁꯤꯜꯂꯛꯄ ꯌꯥꯝꯅ ꯃꯃꯥꯡꯉꯩꯗꯒꯤ ꯇꯧꯔꯛꯄ ꯑꯗꯨꯒꯨꯝꯕ ꯄ꯭ꯂꯥꯟ ꯑꯃꯅꯤ꯫ ꯃꯃꯤꯡꯗꯕꯨ ꯃꯦ 3ꯗ ꯃꯤꯇꯩꯅ ꯁꯦꯗꯨꯜ ꯇ꯭ꯔꯥꯏꯕ ꯗꯤꯃꯥꯟ ꯇꯧꯏ, ꯑꯁꯤ ꯌꯥꯅꯤꯡꯗꯦ ꯍꯥꯏꯗꯅ ꯁꯣꯂꯤꯗꯥꯔꯤꯇꯤ ꯔꯦꯂꯤ ꯑꯃ, ꯁꯣꯂꯤꯗꯥꯔꯤꯇꯤ ꯃꯥꯔꯆ ꯑꯃ All Tribal Student Union of Manipur, ꯑꯠꯁꯨꯝꯅ ꯁꯤꯟꯕ, ꯑꯗꯨꯗ ꯇ꯭ꯔꯥꯏꯕꯦꯜ ꯄꯨꯝꯅꯃꯛꯁꯨ ꯌꯥꯎꯔꯝꯕ꯫ ꯑꯗꯨꯕꯨ ꯃꯃꯩꯊꯪꯗ ꯑꯗꯨꯒꯨꯝꯕꯒꯤ ꯄꯤꯁ ꯔꯦꯂꯤ ꯑꯗꯣ ꯑꯗꯨ ꯅꯠꯇ꯭ꯔꯦ ꯍꯥꯏꯅ ꯈꯟꯕꯗꯒꯤ ꯅꯥꯒꯥ ꯏꯆꯤꯜ ꯏꯅꯥꯎꯁꯤꯡꯗꯤ ꯍꯟꯗꯣꯛꯈ꯭ꯔꯕꯒꯤ ꯇꯨꯡꯗ, ꯃꯔꯨꯑꯣꯏꯅ ꯆꯨꯔꯆꯥꯟꯄꯨꯔꯗ, ꯃꯣꯔꯦꯗ ꯀꯩꯗꯧꯔꯦ? ꯃꯤꯇꯩꯗ ꯑꯦꯇꯦꯛ ꯇꯧꯕ, ꯑꯗꯨꯒ ꯐꯣꯔꯦꯁꯀꯤ ꯑꯣꯐꯤꯁ ꯃꯩ ꯊꯥꯕ꯫ ꯀꯔꯤꯒꯤꯅꯣ ꯍꯥꯏꯕꯨ, ꯐꯣꯔꯦꯁꯇ ꯂꯝ ꯂꯧꯁꯤꯜꯂꯒ ꯂꯩꯕꯁꯤ ꯑꯥꯏꯟꯅ ꯌꯥꯗꯦ ꯍꯥꯏꯗꯨꯅ ꯃꯅꯤꯄꯨꯔ ꯁꯔꯀꯥꯔꯅ ꯊꯤꯡꯕ, ꯏꯚꯤꯛꯁꯟ ꯆꯠꯊꯔꯛꯄ, ꯑꯗꯨꯗꯒꯤ ꯄꯣꯄꯤ ꯄ꯭ꯂꯥꯟꯇꯦꯁꯟ ꯌꯥꯔꯣꯏ ꯍꯥꯏꯗꯨꯅ ꯊꯤꯡꯉꯛꯄ, ꯑꯁꯤꯒꯨꯝꯕ ꯃꯌꯥꯝ ꯑꯁꯤꯅ ꯃꯣꯏꯒꯤ ꯂꯝ ꯑꯃ ꯁꯥꯒꯠꯅꯕ ꯍꯣꯠꯅꯕꯗ ꯑꯗꯨꯗ ꯌꯨꯝꯐꯝ ꯑꯣꯏꯔꯒ ꯁꯣꯝꯗ ꯁꯦꯗꯨꯜ ꯇ꯭ꯔꯥꯏꯕ ꯗꯤꯃꯥꯟ ꯇꯧꯕ ꯌꯥꯅꯤꯡꯗꯦ ꯍꯥꯏꯗꯅ ꯑꯗꯨꯒꯨꯝꯕꯒꯤ ꯃꯃꯤꯡꯗ ꯈꯨꯗꯣꯡꯆꯥꯕ ꯂꯧꯔꯒ ꯍꯥꯏ ꯀꯣꯔꯠꯅ ꯇꯥꯈꯤꯕ ꯏꯆꯝ ꯆꯝꯕ ꯑꯣꯔꯗꯔ ꯑꯗꯨꯕꯨ ꯁꯦꯔꯥꯟꯅꯅ ꯂꯧꯔꯒ ꯆꯠꯊꯔꯛꯈꯤꯕ ꯂꯥꯟꯅꯤ꯫ ꯍꯧꯖꯤꯛꯇꯤ ꯁꯦꯗꯨꯜ ꯇ꯭ꯔꯥꯏꯕ ꯃꯤꯇꯩꯅ ꯇꯥꯜꯂꯤꯕꯁꯦ ꯌꯥꯅꯤꯡꯗꯦ ꯍꯥꯏꯕꯁꯨ ꯂꯩꯇ꯭ꯔꯦ, ꯌꯥꯅꯤꯡꯉꯦ ꯍꯥꯏꯕꯁꯨ ꯂꯩꯇ꯭ꯔꯦ, ꯄꯣꯠꯇꯤ ꯑꯗꯨ ꯑꯣꯏꯗ꯭ꯔꯦꯕ꯫ ꯀꯨꯀꯤꯒꯤ ꯇꯣꯉꯥꯟꯕ ꯂꯝ ꯑꯃ ꯄꯤꯌꯨ, ꯑꯦꯗꯃꯤꯅꯤꯁꯇ꯭ꯔꯦꯁꯟ ꯑꯃ ꯄꯤꯌꯨ ꯍꯥꯏꯕꯁꯤꯗ ꯂꯥꯛꯈ꯭ꯔꯦꯕ꯫ ꯑꯗꯣ ꯍꯥꯏꯔꯤꯕꯁꯤꯡ ꯑꯁꯦ ꯌꯦꯛꯅꯕꯁꯤ ꯃꯁꯛ ꯈꯪꯅ, ꯃꯔꯨꯑꯣꯏꯅ ꯑꯩꯅ ꯉꯁꯥꯏꯁꯨ ꯍꯥꯏꯖꯔꯤꯕꯅꯤ, ꯃꯤꯇꯩꯒ ꯀꯨꯀꯤ ꯄ꯭ꯔꯖꯥꯁꯤꯡꯒ ꯏꯆꯝ ꯆꯝꯗꯕ ꯀꯨꯀꯤ, ꯏꯆꯝ ꯆꯝꯕ ꯃꯩꯇꯩꯒ ꯇꯧꯅꯕ ꯅꯠꯇꯦ꯫ ꯀꯨꯀꯤ ꯂꯥꯜꯍꯧꯂꯨꯞ ꯀꯥꯡꯕꯨ ꯁꯨꯗ ꯂꯩꯕ, ꯑꯗꯨꯒ ꯃꯄꯥꯟꯗꯒꯤ ꯆꯪꯉꯛꯄ ꯀꯨꯀꯤ ꯁꯥꯕ, ꯀꯨꯀꯤ ꯁꯦꯡꯗꯕ, ꯃꯅꯤꯄꯨꯔꯗ ꯂꯩꯕ ꯀꯨꯀꯤ ꯅꯠꯇꯕ, ꯃꯄꯥꯟꯗꯒꯤ ꯆꯪꯉꯛꯄ ꯅꯥꯔꯀꯣ ꯇꯦꯔꯣꯔꯤꯁ ꯑꯣꯏꯕ ꯀꯥꯡꯕꯨ ꯑꯁꯤꯒ ꯂꯧꯇꯨꯅꯔꯒ, ꯏꯚꯟ ꯀꯗꯥꯏꯐꯥꯎ ꯂꯧꯇꯨꯅꯔꯦ, MLA 10, 10ꯗꯨꯒꯤ ꯃꯅꯨꯡꯗ ꯑꯃꯗꯤ ꯅꯥꯕꯅꯤꯅ ꯁꯣꯏꯗꯨ ꯃꯍꯨꯠ ꯁꯤꯜꯂꯒ ꯇꯧꯏ, MLA 9ꯅ ꯃꯦ 12ꯗ ꯑꯩꯈꯣꯏ ꯁꯦꯄꯔꯦꯠ ꯑꯦꯗꯃꯤꯅꯤꯁꯇ꯭ꯔꯦꯁꯟ ꯑꯃ ꯄꯥꯝꯃꯤ, ꯇꯧꯒꯅꯤ ꯍꯥꯏꯗꯅ ꯍꯧꯖꯤꯛꯀꯤ ꯃꯅꯤꯄꯨꯔꯒꯤ ꯁꯔꯀꯥꯔꯁꯦ ꯑꯩꯈꯣꯏ ꯊꯥꯖꯕ ꯂꯩꯇꯦ꯫ ꯁ꯭ꯔꯤ ꯕꯤꯔꯦꯟꯅ ꯂꯨꯆꯤꯡꯕ ꯁꯔꯀꯥꯔꯁꯦ ꯑꯦꯟꯇꯤ ꯀꯨꯀꯤ ꯑꯣꯏꯕ ꯒꯚꯔꯟꯃꯦꯟꯠꯅꯤ, ꯃꯁꯤ ꯊꯥꯖꯕ ꯂꯩꯇꯦ ꯍꯥꯏꯗꯅ ꯃꯥꯒꯤ ꯀꯦꯕꯤꯅꯦꯠ ꯃꯤꯅꯤꯁꯇꯔ ꯑꯅꯤ ꯌꯥꯎꯅ ꯃꯤꯌꯥꯝꯗ ꯑꯗꯨꯒꯨꯝꯕ ꯀꯝꯃꯨꯅꯦꯜꯒꯤ ꯑꯣꯏꯕ ꯖꯥꯇꯤ ꯑꯃꯒ ꯖꯥꯇꯤ ꯑꯃꯒ ꯌꯦꯡꯊꯤꯅꯍꯟꯅꯕ, ꯑꯗꯨꯒ ꯏꯟꯗꯤꯌꯟ ꯄꯦꯅꯦꯜ ꯀꯣꯗꯀꯤ punishable under section 153, 153A, 153B and 109 abetment, ꯑꯗꯨꯒ 120B criminal conspiracy ꯇꯧꯗꯅ ꯃꯣꯏ ꯃꯥꯄꯟ ꯑꯁꯤꯅ ꯍꯧꯔꯤꯕ ꯏꯍꯧ ꯑꯁꯤꯗ ꯏꯅꯣꯠ ꯍꯥꯞꯆꯤꯟꯗꯅ ꯖꯥꯇꯤ ꯀꯥꯡꯂꯨꯞ ꯑꯃꯒ ꯀꯥꯡꯂꯨꯞ ꯑꯃꯒ ꯎꯅꯍꯟꯗꯅꯕ, ꯑꯗꯨꯒ ꯌꯦꯡꯊꯤꯅꯍꯟꯅꯕ ꯍꯣꯠꯅꯕ ꯄꯣꯠ ꯑꯃꯅꯤ꯫ ꯌꯥꯝ ꯆꯥꯎꯅ MLA ꯃꯥꯄꯟꯁꯦ ꯀ꯭ꯔꯤꯃꯤꯅꯦꯜꯅꯤ ꯍꯥꯏꯅ ꯂꯥꯎꯊꯣꯛꯄ ꯌꯥꯔꯕꯅꯤ꯫ ꯑꯗꯨ ꯇꯧꯗꯦ ꯍꯧꯖꯤꯛꯁꯦ꯫ ꯑꯗꯨꯗꯤ ꯍꯥꯏꯔꯤꯕ ꯄꯨꯝꯅꯃꯛꯁꯦ ꯀꯅꯥꯅ ꯁꯣꯜꯕ ꯇꯧꯒꯅꯤ? ꯒꯚꯔꯟꯃꯦꯟꯠ ꯑꯣꯐ ꯏꯟꯗꯤꯌꯥꯅ, ꯒꯚꯔꯟꯃꯦꯟꯠ ꯑꯣꯐ ꯃꯅꯤꯄꯨꯔꯅ꯫ ꯒꯚꯔꯟꯃꯦꯟꯠ ꯑꯣꯐ ꯃꯅꯤꯄꯨꯔꯁꯨ ꯃꯃꯤꯡꯇ ꯉꯥꯏꯔꯦ, ꯂꯣꯏꯅꯃꯛ ꯂꯧꯊꯣꯛꯄꯤꯈ꯭ꯔꯦ꯫ ꯆꯤꯐ ꯃꯤꯅꯤꯁꯇꯔꯅ ꯃꯉꯣꯟꯗ ꯂꯩꯖꯒꯗꯕ ꯑꯗꯨꯒꯨꯝꯕ ꯑꯩꯈꯣꯏꯒꯤ ꯌꯨꯅꯤꯐꯥꯏꯠ ꯀꯃꯥꯟ ꯑꯁꯤ ꯂꯧꯊꯣꯛꯑꯦ ꯍꯥꯏꯔꯒ ꯏꯆꯝ ꯆꯝꯕ ꯑꯩꯈꯣꯏꯒꯤ ꯀꯩꯅꯣꯗ, ꯑꯦꯗꯚꯥꯏꯖꯔ ꯑꯃꯗ ꯄꯤꯊꯣꯛꯈ꯭ꯔꯦ꯫ ꯑꯗꯨꯅ ꯁꯤꯒꯨꯝꯕ ꯃꯌꯥꯝ ꯑꯁꯤꯅ ꯑꯦꯗꯃꯤꯅꯤꯁꯇ꯭ꯔꯦꯁꯟ ꯑꯁꯦ ꯁꯦꯟꯇꯔꯅ ꯄꯨꯔꯥ ꯂꯧꯁꯤꯜꯂꯕꯗꯧꯅ, ꯇꯁꯦꯡꯕꯃꯛꯇꯤ ꯂꯧꯁꯤꯟꯕꯗꯤ ꯅꯠꯇꯕ, ꯑꯗꯨ ꯂꯧꯁꯤꯟꯕꯒꯤ ꯃꯑꯣꯡꯗ ꯂꯥꯎꯊꯣꯛꯇꯕ ꯄ꯭ꯔꯁꯤꯗꯦꯟꯠ ꯔꯨꯜꯒꯨꯝꯕ ꯍꯥꯏꯇꯥꯔꯦ꯫ ꯄ꯭ꯔꯁꯤꯗꯦꯟꯠ ꯔꯨꯜꯃꯛꯇꯤ ꯅꯠꯇꯕ, ꯑꯗꯨꯒ ꯑꯟꯗꯤꯀ꯭ꯂꯦꯌꯔ ꯄ꯭ꯔꯁꯤꯗꯦꯟꯠ ꯔꯨꯜꯒꯨꯝꯕꯒꯤ ꯃꯑꯣꯡ ꯑꯃꯗ ꯁꯥꯁꯟ ꯆꯠꯊꯔꯛꯄꯁꯤꯅ ꯄꯨꯝꯅꯃꯛ ꯑꯁꯦ ꯑꯃꯨꯛ ꯍꯦꯟꯒꯠꯂꯛꯅꯕ ꯃꯆꯥꯛ ꯑꯣꯏꯔꯦꯕ꯫ ꯑꯗꯨꯅ ꯃꯁꯤ ꯊꯤꯡꯒꯦ ꯍꯥꯏꯔꯕꯨꯗꯤ ꯀꯔꯤ ꯇꯧꯅꯤ? ꯍꯧꯖꯤꯛ ꯄꯥꯔꯂꯥꯃꯦꯟꯠꯅꯁꯨ ꯂꯣꯏꯅꯃꯛꯅ ꯃꯩ ꯍꯧꯔꯦ꯫ ꯑꯣꯄꯣꯖꯤꯁꯟ ꯔꯨꯂꯤꯡ ꯇꯧꯔꯤꯕꯁꯤꯗ ꯄꯥꯔꯂꯥꯃꯦꯟꯠꯁꯤ ꯅꯤꯡꯊꯤꯖꯅ ꯉꯁꯤ ꯐꯥꯎꯕ ꯅꯨꯃꯤꯠ 3ꯅꯤ ꯁꯨꯔꯛꯑꯕ ꯑꯁꯤꯗ ꯊꯕꯛ ꯆꯠꯊꯕ ꯉꯝꯗꯗꯅ ꯂꯩꯔꯦ꯫ ꯑꯗꯨꯅ ꯚꯥꯔꯠ ꯄꯨꯝꯅꯃꯛꯅ ꯄ꯭ꯔꯤꯊꯤꯕꯤꯒꯤ ꯃꯤꯌꯥꯝ ꯃꯃꯥꯡꯗ ꯄ꯭ꯔꯙꯥꯟ ꯃꯟꯇ꯭ꯔꯤ, ꯑꯣꯅꯔꯦꯕꯜ ꯄ꯭ꯔꯙꯥꯟ ꯃꯟꯇ꯭ꯔꯤ ꯑꯩꯈꯣꯏꯒꯤ ꯅꯔꯦꯟꯗ꯭ꯔ ꯃꯣꯗꯤꯅ ꯃꯅꯤꯄꯨꯔꯗ ꯅꯨꯄꯤ ꯑꯅꯤꯗ ꯐꯤ ꯊꯣꯡꯗꯅ ꯇꯧꯕꯁꯦ ꯚꯥꯔꯠꯀꯤ ꯀꯣꯇꯤ 140ꯒꯤ ꯑꯗꯨꯒꯨꯝꯕ ꯃꯥꯏ ꯈꯨꯅꯤꯡꯉꯥꯏ ꯑꯣꯏꯔꯦ ꯍꯥꯏꯗꯅ ꯁꯟꯗꯣꯛꯑꯒ ꯀꯔꯤꯗꯒꯤ ꯊꯣꯔꯛꯄꯅꯣ, ꯑꯇꯣꯞꯄ ꯀꯥꯡꯕꯨꯅ ꯀꯔꯤ ꯇꯧꯏ ꯍꯥꯏꯕꯁꯤ ꯀꯔꯤꯝꯇ ꯈꯟꯗꯅ, ꯁꯝꯅ ꯍꯥꯏꯔꯕꯗ ꯑꯗꯨꯒꯨꯝꯕ ꯅꯨꯄꯤ ꯑꯅꯤꯈꯛ, ꯀꯨꯀꯤꯒꯤ ꯅꯨꯄꯤꯅꯤ ꯍꯥꯏꯕ ꯑꯅꯤꯈꯛ ꯐꯤ ꯊꯣꯡꯗꯅ ꯇꯧꯕ ꯍꯥꯏꯕꯁꯦ ꯄꯨꯝꯅꯃꯛꯅ ꯀꯟꯗꯦꯝ ꯇꯧꯏ, ꯃꯩꯇꯩ ꯄꯨꯝꯅꯃꯛꯅ ꯃꯁꯤ ꯀꯟꯗꯦꯝ ꯇꯧꯏ꯫ ꯍꯥꯎꯑꯦꯚꯔ, ꯃꯈꯣꯏꯗꯨꯕꯨ ꯑꯃꯨꯛ ꯀꯟꯅꯅꯕ ꯍꯣꯠꯅꯕ, ꯃꯣꯏꯗ ꯃꯐꯤ ꯊꯣꯡꯗꯅ ꯂꯩꯔꯝꯕꯗꯣ ꯊꯪꯅꯔꯤꯕ ꯅꯣꯡꯄꯣꯛ ꯁꯦꯛꯃꯥꯏꯒꯤ ꯂꯩꯔꯤꯕ ꯈꯨꯡꯒꯪ ꯑꯗꯨꯒꯤ ꯏꯃꯥ ꯏꯕꯦꯜꯁꯤꯡꯅ ꯐꯤ ꯀꯨꯞꯁꯤꯟꯕꯤꯗꯅ, ꯃꯣꯏꯒꯤ ꯏꯟꯅꯐꯤꯗꯨ ꯄꯤꯗꯅ ꯃꯣꯏꯗ ꯇꯧꯍꯜꯂꯤꯕ ꯑꯗꯨꯒꯤ ꯑꯦꯔꯤꯌꯥꯗꯨꯅ ꯑꯃꯨꯛ ꯐꯣꯡꯗ꯭ꯔꯦ꯫ ꯑꯗꯒꯤꯗꯤ ꯑꯃꯨꯛ ꯅꯥꯀꯜ ꯑꯃꯔꯣꯝꯗ ꯀꯨꯀꯤꯁꯤꯡꯅ ꯇꯥꯡ 3ꯗ, ꯃꯦ 3ꯗ, ꯑꯗꯨꯒ ꯑꯗꯨꯒꯤ ꯃꯇꯨꯡ ꯇꯥꯔꯛꯄꯗ ꯃꯩꯇꯩ ꯅꯨꯄꯤꯁꯤꯡꯗ ꯌꯥꯝ ꯁꯥꯊꯤꯅ ꯑꯣꯠ ꯅꯩꯕ, ꯔꯦꯞ ꯇꯧꯕ ꯑꯒꯤ ꯋꯥꯐꯝ ꯑꯃ ꯂꯩꯔꯦ꯫ ꯍꯥꯏꯔꯤꯕ ꯃꯌꯥꯝꯁꯦ ꯀꯤꯗꯅ ꯑꯝꯇ ꯐꯣꯡꯗꯣꯛꯇꯔꯦ, ꯏꯟꯇꯔꯅꯦꯠ ꯕꯦꯟ ꯇꯧꯕꯅꯤꯅ꯫ ꯑꯩꯅꯕꯨꯗꯤ ꯑꯄꯤꯜ ꯇꯧꯏ, ꯀꯤꯔꯤꯕ ꯂꯩꯔꯤꯕ ꯍꯥꯟꯅꯒꯤ ꯇꯁꯦꯡꯕ ꯂꯩꯕ ꯄꯤꯛꯆꯔꯗꯣ ꯑꯗꯨ ꯑꯩꯉꯣꯟꯗ ꯎꯠꯂꯨ, ꯑꯩ ꯃꯔꯤ ꯂꯩꯅꯕ ꯑꯊꯣꯔꯤꯇꯤꯗ ꯄꯤꯒꯦ, ꯃꯄꯥꯟꯒꯤ ꯑꯗꯨꯒꯨꯝꯕ ꯇꯦꯂꯤꯚꯤꯖꯟꯁꯤꯡꯗ, ꯆꯦꯅꯦꯜꯗ ꯑꯩ ꯄꯤꯒꯦ, ꯅꯣꯏ ꯀꯤꯕ ꯂꯩꯔꯒꯁꯨ ꯊ꯭ꯔꯨ ꯃꯤ ꯑꯩꯉꯣꯟꯗ ꯄꯤꯌꯨ ꯍꯥꯏꯗꯅ ꯑꯩꯅꯕꯨꯗꯤ ꯍꯥꯏꯔꯤꯑꯕ꯫ ꯑꯗꯨꯅ ꯑꯇꯩ ꯑꯇꯩ ꯄꯥꯎ ꯃꯌꯥꯝꯁꯤꯒꯤ ꯃꯇꯨꯡ ꯏꯟꯅ, ꯑꯩꯈꯣꯏꯅ ꯈꯟꯕꯗ, ꯑꯩꯅ ꯊꯦꯡꯅꯕꯗ, ꯑꯩꯉꯣꯟꯗ ꯇꯝꯃꯛꯄꯗ, ꯇꯥꯡ 3ꯗ, ꯃꯦ 3 ꯑꯗꯨꯒꯤ ꯅꯨꯡꯗꯥꯡ ꯋꯥꯏꯔꯝꯗ ꯃꯤꯇꯩ ꯅꯨꯄꯤ ꯑꯃ ꯀꯨꯀꯤ ꯅꯍꯥꯔꯣꯜ ꯈꯔꯅ ꯔꯦꯞ ꯇꯧꯏ ꯍꯥꯏꯕꯒꯤ ꯄꯥꯎ ꯂꯩ꯫ ꯑꯗꯨꯒꯤ ꯂꯩꯍꯧꯏ ꯍꯥꯏꯕ ꯄꯤꯛꯆꯔꯗꯣ ꯑꯗꯨ ꯄꯤꯔꯛꯅꯕꯁꯨ ꯑꯩꯅ ꯑꯄꯤꯜ ꯇꯧꯔꯤ꯫ ꯑꯗꯨꯒꯤ ꯃꯇꯨꯡ ꯇꯥꯔꯛꯄꯗ ꯃꯊꯪ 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 ꯃꯤ ꯑꯁꯦ ꯑꯩꯈꯣꯏꯒꯤ ꯀꯩꯅꯣꯗ, ꯑꯩꯈꯣꯏ ꯃꯕꯨꯛꯇꯒꯤ ꯃꯊꯤꯕꯣꯡ ꯀꯣꯊꯣꯛꯑꯒ, ꯃꯃꯤꯠ ꯀꯣꯊꯣꯛꯑꯒ ꯇꯧꯏ ꯈꯣꯠꯂꯤ ꯍꯥꯏꯕ, ꯑꯗꯨꯗꯒꯤ ꯀꯔꯤ ꯀꯔꯤ ꯀꯥꯝꯃꯒ ꯀꯥꯍꯠꯍꯜꯂꯒ ꯇꯧꯏ ꯈꯣꯠꯂꯤ ꯍꯥꯏꯕ ꯄꯨꯝꯅꯃꯛ ꯑꯁꯦ ꯋꯥꯔꯤꯗꯨ ꯅꯠꯇꯦꯕꯀꯣ, ꯋꯥꯔꯤꯗꯨꯅ ꯊꯥꯖꯕꯤꯔꯣꯏ꯫ ꯑꯗꯨꯒꯨꯝꯕ ꯂꯣꯟꯅ ꯂꯧꯍꯧꯕ, ꯐꯣꯡꯅ ꯂꯧꯍꯧꯕ, ꯏꯟꯇꯔꯅꯦꯠ ꯌꯥꯗꯦ ꯍꯥꯏꯔꯒꯁꯨ ꯂꯩꯍꯧꯔꯒꯗꯤ ꯃꯗꯨ ꯄꯤꯔꯛꯑꯒ ꯃꯔꯤ ꯂꯩꯅꯕ ꯊꯥꯅꯥꯗ, ꯃꯔꯤ ꯂꯩꯅꯕ ꯑꯊꯣꯔꯤꯇꯤꯗ ꯑꯩꯈꯣꯏꯅ ꯄꯤꯔꯒ ꯃꯁꯤ ꯏꯟꯚꯦꯁꯇꯤꯒꯦꯠ ꯇꯧ ꯍꯥꯏꯕꯁꯤ ꯇꯧꯍꯧꯒꯗꯕꯅꯦꯕ꯫ ꯑꯗꯨꯅ ꯏꯟꯇꯔꯅꯦꯠ ꯕꯦꯟ ꯇꯧꯕꯁꯤꯁꯨ ꯆꯨꯝꯗꯦ꯫ ꯃꯁꯤꯅ ꯃꯔꯝ ꯑꯣꯏꯗꯅ ꯅꯥꯀꯟ ꯅꯥꯝꯃꯗꯗꯤ ꯊꯥꯗꯣꯛꯄ ꯃꯥꯜꯂꯦ꯫ ꯇꯥꯡ 4ꯒꯤꯗꯣ ꯏꯟꯇꯔꯅꯦꯠ ꯕꯦꯟ ꯇꯧꯕ ꯅꯨꯃꯤꯠꯅꯤ꯫ ꯇꯥꯡ 3ꯒꯤ ꯅꯨꯃꯤꯗꯥꯡꯗꯒꯤ ꯕꯦꯟ ꯇꯧꯔꯕꯅꯤ꯫ ꯑꯗꯣ ꯇꯥꯡ 4ꯗ ꯂꯧꯍꯧꯕꯅꯤ ꯍꯥꯏꯗꯅ ꯊꯥꯗꯣꯔꯛꯑꯦ꯫ ꯑꯗꯨ ꯑꯣꯏꯔꯒꯗꯤ ꯑꯇꯩ ꯑꯇꯩ ꯃꯤꯇꯩꯒꯤ ꯃꯊꯛꯇ ꯀꯨꯀꯤꯅ ꯇꯧꯕꯁꯤꯡꯗꯣ ꯑꯗꯨꯗꯤ ꯑꯃꯠꯇ ꯊꯥꯒꯠꯇ꯭ꯔꯦꯕ꯫ ꯁꯝꯅ ꯍꯥꯏꯔꯕꯗ, ꯑꯣꯅꯔꯦꯕꯜ ꯄ꯭ꯔꯥꯏꯝ ꯃꯤꯅꯤꯁꯇꯔꯅ ꯃꯤꯀꯞ ꯊꯣꯛꯄꯁꯤꯗ ꯅꯨꯄꯤ ꯃꯆꯥ ꯑꯅꯤ ꯐꯠꯇ꯭ꯔꯕ ꯑꯗꯨꯒꯨꯝꯕ ꯅꯍꯥꯔꯣꯜ ꯈꯔꯅ ꯃꯄꯤ ꯊꯣꯡꯗꯕ ꯎꯠꯄꯗꯣ ꯑꯩꯈꯣꯏ ꯄꯨꯝꯅꯃꯛꯅ ꯀꯟꯗꯦꯝ ꯇꯧꯖꯔꯒꯁꯨ, ꯆꯨꯔꯆꯥꯟꯄꯨꯔꯗ ꯇꯥꯡ 3, 4ꯗ ꯅꯣꯡꯃ ꯅꯤꯅꯤꯒꯤ ꯃꯅꯨꯡꯗ ꯌꯨꯝ ꯂꯤꯁꯤꯡ ꯀꯌꯥ ꯂꯩꯕꯗꯣ, ꯃꯤ 7800 ꯃꯩꯇꯩ ꯈꯨꯟꯗꯥꯗꯨꯅ ꯂꯩꯕꯗꯣ ꯂꯣꯏꯅꯃꯛ ꯄꯨꯝꯅꯥꯟ ꯅꯥꯟꯅ ꯃꯩ ꯊꯥꯗꯣꯛꯄ꯫ ꯃꯣꯔꯦꯗ ꯇꯦꯡꯅꯧꯄꯜꯗ ꯂꯩꯕ ꯃꯤꯇꯩꯒꯤ 3400 ꯂꯩꯕꯗꯨꯒꯤ ꯃꯌꯨꯝ ꯃꯀꯩ ꯂꯣꯏꯅ ꯊꯥꯗꯣꯛꯄ, ꯀꯥꯡꯄꯣꯛꯄꯤ 3400 ꯃꯣꯠꯕꯨꯡ ꯌꯥꯎꯅ ꯂꯩꯔꯤꯕꯁꯤꯡ ꯑꯗꯨ ꯃꯩ ꯂꯣꯏꯅ ꯇꯨꯝꯅ ꯊꯥꯗꯣꯛꯄ, ꯑꯗꯨ ꯍꯥ ꯍꯥ ꯀꯥꯔ ꯂꯥꯎꯗꯅ ꯆꯦꯜꯂꯤꯕ ꯆꯣꯡꯉꯤꯕ ꯑꯗꯨꯒꯤ ꯄꯤꯛꯆꯔ ꯃꯌꯥꯝ ꯑꯗꯨ ꯎꯠꯊꯣꯛꯇꯕꯅꯤꯅ, ꯍꯧꯖꯤꯛꯀꯤ ꯍꯥꯏꯔꯤꯕꯁꯤꯗ ꯑꯩꯈꯣꯏ ꯃꯩꯇꯩꯁꯦ ꯌꯥꯝꯅ ꯇꯝꯊꯤꯕ ꯁꯥ ꯉꯥꯒꯨꯝꯕꯅꯦ ꯍꯥꯏꯅ ꯎꯠꯂꯒ, ꯑꯇꯩ ꯃꯌꯥꯝꯁꯤꯅ ꯂꯣꯠꯁꯤꯟꯕꯁꯤꯅ ꯑꯆꯧꯕ ꯒꯣꯔꯃꯦꯟꯠ ꯑꯣꯐ ꯏꯟꯗꯤꯌꯥꯒꯤ ꯗꯣꯁ ꯑꯃ ꯂꯩ꯫ ꯃꯔꯝ ꯑꯗꯨꯅ ꯁꯝꯖꯤꯜꯂꯛꯄꯗ, ꯔꯨꯜ ꯑꯣꯐ ꯂꯣ ꯉꯥꯛꯄ, ꯒꯣꯔꯃꯦꯟꯠ ꯑꯣꯐ ꯏꯟꯗꯤꯌꯥꯅ ꯌꯥꯝꯅ ꯐꯖꯅ ꯇꯦꯀꯜ ꯇꯧꯕ, ꯃꯔꯨꯑꯣꯏꯅ ꯀꯨꯀꯤ ꯂꯥꯜꯍꯧꯕꯁꯤꯡꯅ, ꯃ꯭ꯌꯥꯟꯃꯥꯔꯗꯒꯤ ꯂꯥꯛꯄꯁꯤꯡꯅ ꯂꯥꯟꯗꯥꯔꯛꯏꯕꯁꯦ, ꯃꯣꯏꯕꯨ ꯅꯣꯡꯃꯩ ꯀꯥꯞꯍꯟꯗꯕ, ꯗꯤꯁꯥꯔꯝ ꯇꯧꯕ, ꯁꯨꯗ ꯂꯩꯔꯤꯕꯁꯤꯡꯁꯦ ꯅꯣꯡꯃꯩ ꯀꯥꯞꯄꯁꯤ ꯊꯤꯡꯅꯕ ꯃꯣꯏꯅ ꯑꯀꯟꯕ ꯏꯟꯁꯇ꯭ꯔꯛꯁꯟ ꯑꯃ ꯌꯨꯅꯤꯌꯟ ꯍꯣꯝ ꯃꯤꯅꯤꯁꯇꯔꯅ ꯄꯤꯕ ꯗꯔꯀꯥꯔ ꯂꯩ꯫ ꯒꯣꯔꯃꯦꯟꯠ ꯑꯣꯐ ꯃꯅꯤꯄꯨꯔꯅꯁꯨ ꯍꯥꯏꯔꯤꯕ ꯍꯤꯔꯝ ꯑꯁꯤꯒꯤ ꯃꯇꯥꯡꯗ ꯑꯦꯁꯦꯝꯕ꯭ꯂꯤ ꯁ꯭ꯄꯦꯁꯦꯜ ꯁꯦꯁꯟ ꯑꯃ ꯀꯧꯗꯅ, ꯑꯩꯈꯣꯏ ꯁꯤꯒꯨꯝꯕ ꯂꯩꯔꯦ, ꯑꯗꯨꯅꯤ ꯑꯗꯥꯅꯤ ꯍꯥꯏꯕ ꯃꯌꯥꯝ ꯑꯁꯦ ꯇꯣꯈꯥꯏꯅ ꯇꯥꯕ ꯌꯥꯔꯣꯏ, ꯁꯦꯄꯔꯦꯠ ꯑꯦꯗꯃꯤꯅꯤꯁꯇ꯭ꯔꯦꯁꯟ ꯇꯧꯕ ꯌꯥꯔꯣꯏ, ꯑꯗꯨꯗꯒꯤ ꯅꯨꯄꯤꯗ ꯔꯦꯞ ꯇꯧꯕ ꯀꯟꯗꯦꯝ ꯇꯧꯏ, ꯑꯇꯣꯞꯄꯅ ꯇꯧꯔꯕꯁꯨ ꯀꯟꯗꯦꯝ ꯇꯧꯏ, ꯑꯗꯨꯒ ꯀꯃꯟ ꯄꯤꯄꯜꯁꯤꯡ ꯑꯁꯦ ꯑꯩꯈꯣꯏꯅ ꯉꯥꯛ ꯁꯦꯟꯅꯕ ꯁꯤ ꯇꯧꯒꯗꯕꯅꯤ ꯍꯥꯏꯕꯅꯆꯤꯡꯕ ꯄꯨꯝꯅꯃꯛ ꯑꯁꯦ ꯑꯦꯁꯦꯝꯕ꯭ꯂꯤꯗ ꯄꯨꯊꯣꯛꯇꯅ ꯅꯩꯅꯐꯝ ꯊꯣꯛꯑꯦꯕ꯫ ꯑꯗꯨꯅ ꯍꯥꯏꯔꯤꯕ ꯄꯨꯝꯅꯃꯛ ꯑꯁꯤ ꯇꯧꯔꯒ ꯏꯔꯣꯏ ꯂꯣꯏꯕꯗ ꯑꯩꯈꯣꯏꯅ ꯁꯣꯜꯕ ꯇꯧꯒꯦ ꯍꯥꯏꯔꯕꯗꯤ, ꯒꯣꯔꯃꯦꯟꯠ ꯑꯣꯐ ꯏꯟꯗꯤꯌꯥꯅ ꯄꯨꯛꯆꯦꯜ ꯁꯦꯡꯕ, ꯒꯣꯔꯃꯦꯟꯠ ꯑꯣꯐ ꯃꯅꯤꯄꯨꯔꯅ ꯄꯨꯛꯆꯦꯜ ꯁꯦꯡꯅ ꯇꯧꯕ, ꯄꯣꯂꯤꯇꯤꯁꯤꯌꯥꯟꯁꯤꯡꯅ, ꯔꯨꯂꯤꯡ ꯄꯥꯔꯇꯤꯅ ꯃꯔꯨꯑꯣꯏꯅ ꯄꯨꯛꯆꯦꯜ ꯁꯦꯡꯅ ꯇꯧꯕꯒꯤ ꯃꯊꯧ ꯇꯥꯏ, ꯔꯨꯜ ꯑꯣꯐ ꯂꯣ ꯉꯥꯛꯄꯒꯤ ꯃꯊꯧ ꯇꯥꯏ, ꯂꯣꯏꯅꯅ ꯑꯗꯨꯒꯨꯝꯕ ꯂꯥꯟ ꯇꯧꯔꯛꯏꯕ ꯀꯥꯡꯕꯨꯁꯦ ꯅꯣꯡꯃꯩ ꯀꯥꯞꯄ ꯂꯦꯞꯍꯟꯕ, ꯃꯄꯥꯟꯗꯒꯤ ꯆꯪꯉꯛꯄꯁꯦ ꯑꯥꯏꯟꯒꯤ ꯃꯇꯨꯡ ꯏꯟꯅ ꯊꯤꯡꯅꯕ ꯍꯣꯠꯅꯕ, ꯑꯗꯨ ꯇꯧꯔꯒꯗꯤ ꯃꯤꯇꯩ ꯗꯤꯐꯦꯟꯗꯔ ꯑꯣꯏꯔꯤꯕ ꯃꯩꯇꯩꯁꯤꯡꯁꯨ ꯂꯦꯞꯄꯨ ꯍꯥꯏꯕꯁꯤ ꯌꯥꯒꯅꯤ꯫ ꯑꯗꯨꯃꯥꯏꯅ ꯇꯧꯔꯒꯗꯤ, ꯂꯥꯟꯗꯨ ꯈꯥꯝꯃꯒꯗꯤ, ꯑꯗꯨꯒꯤ ꯃꯇꯨꯡ ꯇꯥꯔꯛꯄꯗ ꯄꯣꯂꯤꯇꯤꯀꯦꯜ ꯗꯥꯏꯂꯣꯒ ꯇꯧꯔꯒ ꯀꯔꯤꯅꯣ ꯀꯔꯤꯅꯣ ꯍꯥꯏꯕ ꯄꯨꯝꯅꯃꯛꯁꯤ ꯈꯟꯅꯕ ꯌꯥꯏ ꯍꯥꯏꯗꯅ ꯁꯨꯃꯥꯏꯅ ꯊꯝꯖꯒꯦ꯫